ꯏꯟꯁꯄꯦꯛꯇꯔ ꯇꯌꯥꯏ, ꯇꯌꯥꯏ, ꯇꯌꯥꯏ꯫ ꯂꯥꯛꯂꯦ, ꯂꯥꯛꯂꯦ꯫ ꯉꯁꯤꯁꯨ ꯄꯨꯗꯨꯅ ꯂꯥꯛꯆꯔꯤ ꯏꯟꯁꯄꯦꯛꯇꯔ ꯇꯌꯥꯏ꯫ 98ꯁꯨꯕ ꯇꯥꯡꯀꯛ꯫ ꯔꯥꯍꯨꯜ꯫ ꯃꯍꯥꯛ ꯃꯌꯨꯝꯗ ꯆꯠꯂꯨꯔꯒ ꯅꯣꯛꯃꯤ ꯅꯣꯛꯃꯤ ꯇꯧꯗꯨꯅ ꯂꯥꯛꯈꯤ꯫ ꯔꯥꯍꯨꯜ! ꯔꯥꯍꯨꯜ! ꯁꯣꯝꯗ ꯂꯥꯛꯈꯣ꯫ ꯀꯔꯤꯅꯣ, ꯌꯥꯝꯅ ꯃꯣꯟꯗꯥ ꯅꯨꯡꯉꯥꯏꯕ ꯃꯥꯜꯂꯤꯗ꯫ ꯀꯩꯒꯤꯅꯣ ꯅꯣꯛ ꯅꯣꯛ ꯂꯥꯛꯏꯁꯤꯕꯣ? ꯁꯟꯇꯣꯁ, ꯀꯔꯤꯁꯨ ꯇꯧꯗꯦꯗ꯫ ꯁꯨꯝ ꯉꯔꯥꯡꯁꯨ ꯚꯦꯂꯦꯟꯇꯥꯏꯟ ꯗꯦ ꯑꯣꯏꯈꯤꯕꯗꯨꯗ, ꯑꯗꯨꯒꯤ ꯁꯨꯝ ꯀꯩꯁꯨ ꯇꯧꯗꯦ, ꯀꯩꯗꯧꯔꯒꯦ? ꯑꯁ, ꯔꯥꯍꯨꯜ, ꯍꯟꯗꯛꯇꯤ ꯅꯨꯄꯤꯒ ꯋꯥꯔꯤ ꯁꯥꯟꯅꯕꯁꯨ ꯐꯪꯗ, ꯅꯨꯄꯤ ꯀꯥꯏꯅꯗꯧꯔꯤꯔꯥ ꯀꯩꯅꯣꯝ ꯇꯧꯗꯧꯔꯤꯗ꯫ ꯑꯦ, ꯀꯔꯤꯒꯤꯅꯣ ꯍꯥꯏꯁꯤꯕꯣ? ꯀꯔꯤ ꯇꯧꯕꯩ ꯀꯥꯏꯅꯗꯣꯏꯅꯣ? ꯔꯥꯍꯨꯜ, ꯇꯧꯔꯤꯁꯨ ꯎꯗ꯭ꯔꯣ? ꯉꯔꯥꯡꯁꯨ ꯚꯦꯂꯦꯟꯇꯥꯏꯟ ꯗꯦꯅꯦꯅ, ꯑꯁ, ꯑꯩ ꯋꯤꯁ ꯄꯤꯕ ꯈꯛꯇꯅꯦ ꯑꯩꯅ ꯇꯧꯈꯤꯕ꯫ ꯐꯝꯃꯤꯟꯅꯗꯨꯅ ꯆꯥꯃꯤꯟꯅꯕ ꯊꯛꯃꯤꯟꯅꯕ, ꯑꯁ, ꯀꯔꯤꯃꯠꯇ ꯐꯪꯕ ꯅꯠꯇꯦ꯫ ꯅꯪꯁꯨ ꯅꯈꯣꯏꯒꯤꯗꯤ ꯅꯦꯅꯥ ꯇꯥꯈ꯭ꯔꯦꯅ ꯀꯔꯤꯝꯇ ꯍꯧꯗꯣꯔꯛꯇ꯭ꯔꯦ꯫ ꯍꯥꯟꯅꯗꯤ ꯑꯝꯇꯣꯏꯕ ꯒꯥꯔꯤ ꯃꯆꯥꯁꯦ ꯊꯧꯗꯣꯛꯑꯒ "ꯆꯠꯁꯤ ꯂꯥꯛꯑꯣ, ꯆꯠꯁꯤ ꯂꯥꯛꯑꯣ, ꯆꯠꯁꯤ ꯂꯥꯛꯑꯣꯅ"꯫ ꯍꯧꯖꯤꯛꯇꯤ ꯀꯔꯤꯝ ꯍꯥꯏꯔꯛꯈꯤꯗ꯭ꯔꯦꯅꯦ꯫ ꯁꯟꯇꯣꯁ, ꯅꯈꯣꯏꯒꯤꯗꯤ ꯀꯔꯤꯝꯇ ꯄ꯭ꯔꯣꯕ꯭ꯂꯦꯝ ꯂꯩꯕꯁꯨ ꯅꯠꯇꯦ꯫ ꯆꯦꯜꯂꯁꯤ, ꯍꯣꯡꯂꯁꯤ ꯍꯥꯏꯌꯨ ꯀꯩꯅꯣ꯫ ꯑꯁ, ꯀꯗꯥꯏꯗꯒꯤꯅꯣꯗ? ꯐꯤꯕꯝ ꯐꯠꯇ꯭ꯔꯤꯒ ꯐꯤꯕꯝ ꯆꯥꯗ꯭ꯔꯤꯒ ꯅꯪ ꯈꯪꯉꯤ ꯅꯠꯇ꯭ꯔꯣ? ꯁꯅꯥꯅ ꯍꯥꯏꯕꯗ ꯅꯪꯁꯨ ꯇꯥꯈꯤꯗꯥꯏꯅꯦ? ꯉꯥꯏꯈꯣꯅꯦ, ꯑꯩꯒꯤꯗꯤ ꯂꯥꯏꯔꯤꯅꯦ꯫ ꯅꯪꯒꯤꯗꯤ ꯂꯣꯏ ꯌꯥꯅꯔꯕꯅꯤꯅ ꯀꯔꯤꯅꯣꯕ ꯅꯣꯏ ꯋꯥꯠꯂꯤꯁꯤꯕꯣ? ꯅꯈꯣꯏꯗꯤ ꯍꯥꯟꯅꯗꯤ ꯌꯥꯝ ꯋꯥꯅꯔꯝꯃꯤ, ꯑꯗꯨꯕꯨ ꯏꯃꯥꯁꯨ ꯂꯥꯛꯑꯦ, ꯊꯣꯏꯅꯨꯈꯣꯏꯒꯤ ꯄꯥꯕꯨꯡꯅꯁꯨ ꯌꯥꯔꯦ, ꯃꯃꯥꯅꯁꯨ ꯌꯥꯔꯦ꯫ ꯀꯔꯤꯅꯣꯕ ꯅꯉꯣꯟꯗ ꯍꯧꯖꯤꯛ ꯋꯥꯠꯂꯤꯁꯤꯕꯣ? ꯁꯟꯇꯣꯁ, ꯑꯩꯁꯨ ꯌꯨꯝ ꯁꯦꯝꯖꯤꯟꯕꯕꯨꯗꯤ ꯑꯗꯨꯝ ꯂꯣꯏꯔꯕꯅꯤ꯫ ꯅꯪꯁꯨ ꯈꯪꯂꯤ ꯅꯠꯇ꯭ꯔꯣ? ꯑꯩꯁꯨ ꯅꯍꯥꯟꯗꯒꯤ ꯀꯔꯤꯕꯨ ꯁꯪꯂꯤꯒꯦ? ꯀꯦꯁ ꯃꯌꯥꯝꯁꯤꯒ꯫ ꯑꯗꯨꯕꯨ ꯁꯤ ꯎꯔꯕ꯭ꯔꯥ? ꯁꯤ ꯃꯌꯥꯝꯁꯤ ꯎꯔꯕ꯭ꯔꯣ? ꯑꯦ, ꯀꯩꯅꯣ ꯍꯥꯏꯁꯤꯕꯣ? ꯕꯥꯔꯇꯣꯟꯂꯣ ꯍꯥꯏꯁꯤꯕꯣ? ꯀꯅꯥꯒꯤꯅꯣ? ꯀꯅꯥꯒꯤ ꯃꯥꯟꯒꯦ? ꯑꯦ, ꯅꯪꯒꯤꯔ ꯍꯥꯏꯁꯤꯕꯣ? ꯃꯥꯅꯦ꯫ ꯑꯩ ꯂꯨꯍꯣꯡꯗꯣꯔꯦ, ꯁꯟꯇꯣꯁ꯫ ꯉꯥꯏꯈꯣꯅꯦ, ꯅꯪ ꯂꯨꯍꯣꯡꯕꯗꯨ ꯍꯥꯟꯅ ꯁꯨꯇꯤ ꯅꯤꯍꯧꯅꯦ, ꯅꯠꯇ꯭ꯔꯗꯤ ꯂꯨꯍꯣꯡꯕ ꯑꯗꯨꯝ ꯀꯦꯁ ꯂꯥꯛꯑꯗꯤ ꯀꯃꯥꯏꯅ ꯇꯧꯅꯤ? ꯑꯗꯨ ꯑꯣꯏꯔꯒꯅ ꯂꯨꯍꯣꯡꯕ ꯌꯩꯊꯣꯛꯄ ꯇꯥꯔꯦꯗꯅ꯫ ꯑꯁ, ꯉꯥꯏꯈꯣꯅꯦ꯫ ꯃꯣꯏ ꯄꯥꯕꯨꯡꯈꯣꯏꯗꯤ ꯊꯋꯥꯏ ꯌꯥꯝꯅ ꯌꯥꯎꯈꯤꯗꯥꯏꯅꯦ? ꯀꯔꯤ ꯀꯝꯗꯧꯒꯦꯕ? ꯅꯪ ꯑꯩꯉꯣꯟꯗ ꯀꯔꯤꯝꯇ ꯇꯝꯈꯤꯗ꯭ꯔꯦ꯫ ꯑꯁ, ꯅꯍꯥꯟꯋꯥꯏꯗꯤ ꯃꯤꯀꯨꯞ ꯈꯨꯗꯤꯡꯒꯤ ꯑꯗꯨꯒ ꯑꯗꯥꯒ ꯀꯞꯄꯒ ꯂꯥꯎꯕꯒ꯫ ꯁꯟꯇꯣꯁ, ꯏꯃꯥ ꯍꯣꯁꯄꯤꯇꯥꯜꯗꯒꯤ ꯍꯜꯂꯛꯄꯒ ꯌꯨꯝꯗ ꯑꯩꯅ ꯄꯨꯊꯕ ꯅꯨꯃꯤꯠꯇꯣ, ꯃꯈꯣꯏ ꯄꯥꯕꯨꯡ ꯑꯃꯗꯤ ꯃꯈꯣꯏ ꯏꯃꯥ ꯊꯣꯏꯅꯨꯁꯨ ꯂꯥꯛꯑꯦ꯫ ꯑꯗꯨꯒ ꯃꯣꯏ ꯄꯥꯕꯨꯡꯅ ꯍꯥꯏꯒꯨꯝꯗꯅ, "ꯑꯁ, ꯀꯩꯅꯣ ꯃꯥꯅ ꯇꯧꯕꯁꯦ? ꯌꯨꯝꯗꯨꯒꯤ ꯂꯩꯕꯥꯛ ꯊꯣꯟꯕ, ꯄꯨꯈ꯭ꯔꯤ ꯑꯃ ꯇꯧꯕ, ꯏꯪꯈꯣꯜ ꯁꯝꯕꯜ ꯄꯨꯝꯅꯃꯛ ꯁꯦꯝꯕꯒꯤ ꯃꯤ ꯀꯌꯥꯅꯣ ꯄꯥꯕꯨꯡꯅ ꯄꯨꯔꯛꯄꯁꯦ?" ꯑꯁ, ꯑꯉꯛꯄ ꯐꯪꯅ ꯍꯣꯠꯅꯈ꯭ꯔꯦ꯫ ꯏꯃꯥꯗꯣ ꯑꯍꯥꯟꯕꯗꯗꯤ ꯃꯕꯨꯛꯅꯤꯡ ꯅꯨꯡꯁꯤꯗꯅ ꯀꯞꯂꯤ ꯀꯞꯂꯤ ꯇꯧꯗꯨꯅ ꯂꯩꯔꯝꯕꯅꯤ꯫ ꯃꯈꯣꯏ ꯄꯥꯕꯨꯡꯅ ꯊꯋꯥꯏ ꯌꯥꯎꯕꯗꯣ, ꯃꯗꯨ ꯎꯔꯨꯕꯗꯒꯤ ꯏꯃꯥꯗꯣ ꯃꯣꯃꯣꯟ ꯅꯣꯛꯂꯕꯅꯤ꯫ ꯔꯥꯍꯨꯜ, ꯏꯃꯥꯗꯣ ꯂꯨꯅ ꯇꯧꯕꯤꯌꯨꯀꯣ꯫ ꯏꯃꯥꯒꯤ ꯃꯍꯥꯛꯀꯤ ꯃꯔꯥꯏꯕꯛ ꯊꯤꯕꯗꯒꯤ ꯊꯣꯛꯈꯤꯕ ꯊꯧꯗꯣꯛꯁꯤꯡ ꯑꯗꯨꯗ ꯅꯪꯅ ꯃꯗꯨꯗ ꯀꯣꯊꯣꯛ ꯀꯣꯊꯣꯛꯇꯨꯅ ꯉꯥꯡꯕ ꯈꯣꯠꯄ ꯀꯔꯤꯝꯇ ꯇꯧꯔꯨꯅꯨꯀꯣ꯫ ꯁꯟꯇꯣꯁ, ꯑꯩꯅ ꯀꯔꯤꯒꯤ ꯏꯃꯥꯗ ꯉꯥꯡꯉꯨꯗꯣꯏꯅꯣ? ꯏꯃꯥꯒꯤ ꯃꯔꯥꯏꯕꯛꯇ ꯇꯝꯂꯝꯕꯅꯤ꯫ ꯑꯗꯨꯅꯤ, ꯑꯗꯨꯅꯤ ꯔꯥꯍꯨꯜ, ꯅꯪꯒꯤꯗꯃꯛꯇ ꯏꯃꯥꯅ ꯍꯤꯡꯂꯝꯕꯒꯤ ꯃꯑꯣꯡ, ꯑꯁ, ꯑꯉꯛꯄꯅꯤꯀꯣ꯫ ꯆꯔꯥ ꯍꯦꯟꯗꯅ ꯅꯪꯕꯨ ꯑꯃꯨꯛꯇꯪ ꯎꯖꯔꯕꯗꯤ ꯍꯥꯏꯗꯅ ꯏꯃꯥꯅ ꯈꯥꯡꯂꯝꯕꯒꯤ ꯃꯑꯣꯡ꯫ ꯑꯩꯅꯦ, ꯅꯨꯃꯤꯠ ꯑꯗꯨꯗ ꯍꯣꯁꯄꯤꯇꯥꯜꯗ ꯏꯃꯥꯅ ꯇꯧꯈꯤꯕ ꯃꯌꯥꯝꯗꯣ ꯃꯤꯠꯇꯒꯤ ꯄꯤ ꯇꯥꯕꯅꯤꯀꯣ ꯑꯩ꯫ ꯑꯗꯨ ꯍꯧꯖꯤꯛꯇꯤ ꯃꯃꯧ ꯂꯥꯛꯇꯧꯔꯕꯅꯤꯅ ꯃꯃꯧꯅ ꯁꯦꯕꯥ ꯇꯧꯍꯟꯕ ꯇꯥꯔꯦꯅꯦ꯫ ꯑꯗꯨ ꯅꯨꯡꯉꯥꯏꯕ ꯄꯥꯎꯁꯤꯗꯤ ꯅꯪꯗꯤ ꯁꯨꯡꯇꯝ ꯇꯝꯗꯦꯅꯦ꯫ ꯅꯈꯨꯠꯇ ꯕꯥꯔꯇꯣꯟ ꯈꯔ ꯄꯥꯏꯔ ꯂꯥꯛꯑꯒ, ꯑꯗꯨꯅ ꯌꯥꯔꯕ꯭ꯔꯕ ꯍꯦꯛꯇ? ꯑꯗꯨꯔꯣ, ꯃꯈꯣꯏ ꯄꯥꯕꯨꯡꯗꯨꯕꯨ ꯀꯔꯤ ꯀꯔꯤꯒ ꯍꯥꯏꯒꯦꯕ? ꯅꯪꯗꯤ ꯑꯩꯉꯣꯟꯗ ꯀꯔꯤꯃꯠꯇꯁꯨ ꯇꯝꯃꯛꯈꯤꯗ꯭ꯔꯦ꯫ ꯑꯁ, ꯁꯟꯇꯣꯁ, ꯇꯝꯕꯒꯤ ꯂꯣꯏꯕ ꯅꯥꯏꯔꯣꯏꯗ꯫ ꯑꯌꯨꯛꯇꯁꯨ ꯍꯦꯛꯇ ꯂꯥꯛꯏ꯫ ꯑꯗꯨꯒ ꯃꯍꯥꯛꯀꯤ ꯃꯌꯨꯝꯗꯧꯅ, ꯑꯁ, ꯄꯥꯕꯨꯡꯅ ꯇꯧꯕꯁꯤ ꯑꯩꯗꯤ ꯄꯥꯕꯨꯡꯒꯤ ꯂꯃꯟꯕꯨ ꯁꯤꯡꯕ ꯉꯝꯃꯔꯣꯏꯗ꯫ ꯍꯣꯏꯅꯦ, ꯍꯣꯏꯅꯦ, ꯅꯀꯨꯕꯣꯛ ꯑꯐꯕ ꯐꯪꯕ, ꯑꯗꯨꯒ ꯅꯅꯦꯝꯕꯣꯛ ꯑꯐꯕ ꯐꯪꯕ ꯍꯥꯏꯁꯦ ꯀꯂꯛꯆꯈ꯭ꯔꯦꯗꯀꯣ꯫ ꯑꯩꯁꯨ ꯈꯤꯇ ꯅꯣꯛꯅꯖꯍꯧꯒꯦ, ꯆꯨꯔꯨꯡꯅꯕ꯫ ꯁꯟꯇꯣꯁ, ꯅꯍꯥꯟ ꯅꯣꯡꯃ ꯑꯌꯨꯛ ꯑꯃ ꯂꯥꯛꯑꯦ꯫ ꯑꯗꯨꯒ ꯌꯨꯝꯗ ꯆꯪꯉꯒ ꯏꯃꯥꯗ, "ꯏꯕꯦꯝꯃ, ꯏꯕꯦꯝꯃ, ꯑꯩ ꯂꯥꯛꯏꯌꯦ, ꯑꯩ ꯂꯥꯛꯏꯌꯦ꯫" "ꯇꯥꯗ, ꯆꯪꯁꯤꯟꯕꯤꯔꯣ꯫ ꯍꯦꯛꯇ ꯂꯦꯡꯁꯤꯟꯕꯤꯔꯣ꯫" "ꯌꯥꯔꯦꯗ, ꯌꯥꯔꯦꯗ꯫ ꯑꯩꯗꯤ ꯏꯃꯨꯡ ꯑꯁꯤꯗ ꯂꯥꯛꯃꯟꯗꯅ ꯏꯀꯥꯏꯔꯕꯅꯤꯗ꯫ ꯍꯥꯏꯐꯝ ꯇꯧꯐꯝꯕꯨ ꯈꯪꯗ꯭ꯔꯦꯗ꯫ ꯊꯕꯛ ꯊꯧꯔꯝꯁꯤꯗ ꯀꯔꯤꯅꯣ ꯀꯔꯤꯅꯣ ꯇꯥꯟꯅꯒꯗꯕꯁꯨ ꯏꯇꯥꯎ ꯏꯕꯨꯡꯉꯣꯗꯨꯅ ꯉꯟꯅ ꯍꯦꯛ ꯂꯦꯡꯈ꯭ꯔꯦ꯫ ꯑꯩꯗꯤ ꯏꯕꯦꯝꯃꯒꯁꯨ ꯇꯥꯟꯅꯐꯝ ꯈꯪꯗ꯫ ꯍꯧꯖꯤꯛ ꯂꯩꯔꯤꯕ ꯃꯑꯣꯡ ꯃꯇꯧ ꯑꯁꯤꯗ ꯑꯉꯥꯡ ꯑꯅꯤꯁꯤꯒꯤ ꯑꯊꯨꯕ ꯃꯇꯝꯗ ꯂꯨꯍꯣꯡꯅꯕ ꯀꯨꯊꯤꯒ ꯌꯦꯡꯊꯣꯛꯍꯟꯗꯅ ꯀꯔꯤ ꯀꯔꯤꯅꯣ ꯑꯐꯕ ꯑꯄꯥꯝ ꯄꯥꯝꯗ ꯇꯥꯊꯣꯛ ꯇꯥꯁꯤꯟ ꯇꯧꯔꯒ ꯇꯧꯁꯦꯕꯨ, ꯑꯩꯕꯨ ꯑꯩ ꯏꯊꯟꯗꯅ ꯄꯪꯍꯣꯠ ꯍꯣꯠꯅꯕꯁꯤ ꯏꯟꯊꯣꯛꯅ ꯏꯀꯥꯏꯖꯈ꯭ꯔꯦꯗ ꯏꯕꯦꯝꯃ꯫ ꯗꯥꯗꯥ, ꯀꯔꯤꯃꯠꯇ ꯏꯀꯥꯏꯕꯤꯔꯨꯅꯨ꯫ ꯑꯩꯒꯤꯗꯤꯅꯦ, ꯄꯥꯝꯗꯕ ꯀꯔꯤꯃꯠꯇ ꯂꯩꯇꯦ꯫ ꯇꯥꯗ ꯈꯣꯏꯅ ꯍꯣꯠꯅꯕꯤꯔꯤꯁꯦ, ꯑꯩꯒꯤꯗꯤ ꯑꯩ ꯂꯣꯏꯅ ꯌꯥꯖꯩ꯫ ꯑꯗꯨꯒ ꯑꯩꯒꯤ ꯏꯆꯥ ꯔꯥꯍꯨꯜꯅꯁꯨ ꯃꯍꯥꯛꯅ ꯄꯥꯝꯖꯕꯅꯤꯅ, ꯑꯩꯗꯤ ꯃꯍꯥꯛꯅ ꯌꯥꯔꯗꯤ ꯄꯨꯝꯅꯃꯛ ꯌꯥꯔꯦ ꯇꯥꯗ꯫ ꯇꯥꯗ, ꯀꯔꯤꯃꯠꯇ ꯈꯟꯕꯤꯔꯨꯅꯨ꯫ ꯑꯩꯗꯤ ꯀꯔꯤꯃꯠꯇ ꯈꯪꯖꯗꯕꯤꯅꯤ꯫ ꯃꯤꯔꯣꯟꯒ ꯂꯩꯇꯕꯒ ꯇꯥꯗ, ꯋꯥꯔꯧꯕꯤꯕ ꯌꯥꯗꯦꯀꯣ, ꯑꯩꯅ ꯊꯧꯒꯜꯂꯣꯟ ꯕꯦꯕꯥꯔ ꯀꯥꯏꯈ꯭ꯔꯕꯁꯨ꯫ ꯏꯕꯦꯝꯃ, ꯀꯨꯊꯤꯕꯨꯗꯤ ꯑꯩꯅ ꯑꯅꯤꯃꯛꯀꯤ ꯌꯦꯡꯍꯜꯂꯕꯅꯤ꯫ ꯏꯕꯦꯝꯃꯗꯕꯨꯗꯤ ꯀꯨꯊꯤꯗꯣ ꯑꯩ ꯍꯥꯏꯔꯝꯗ꯭ꯔꯦ꯫ ꯑꯩꯁꯨ ꯍꯥꯏꯕ ꯏꯀꯥꯏꯗꯅ ꯏꯆꯥꯅꯨꯄꯤꯗ ꯍꯥꯏꯔꯒ ꯀꯨꯊꯤꯗꯨ ꯂꯧꯍꯜꯂꯒ, ꯀꯨꯊꯤꯗꯨ ꯍꯦꯛꯇ ꯑꯩ ꯌꯦꯡꯂꯨꯔꯒ ꯅꯨꯃꯤꯠ ꯑꯐꯕ ꯑꯃ ꯍꯦꯛꯇ ꯂꯦꯞꯂꯒ ꯂꯥꯛꯑꯕꯅꯤꯅꯦ꯫ ꯅꯈꯣꯏꯅ ꯑꯃꯨꯛ ꯌꯥꯅꯤꯡꯉꯤ ꯌꯥꯅꯤꯡꯗꯦ ꯍꯥꯏꯒꯗ꯭ꯔꯥ ꯍꯥꯏꯗꯅ ꯑꯩꯁꯨ ꯑꯩꯅ ꯌꯥꯝꯅ ꯍꯦꯟꯖꯤꯟꯕ ꯍꯥꯏꯕꯗꯨ ꯇꯥꯔꯕ꯭ꯔꯥ? ꯏꯀꯥꯏꯔꯤꯕꯅꯤꯅꯦꯍꯦ ꯏꯕꯦꯝꯃ꯫ ꯇꯥꯗ, ꯀꯔꯤꯝꯇ ꯈꯟꯕꯤꯔꯨꯅꯨ꯫ ꯇꯥꯗ ꯈꯣꯏꯅ ꯐꯔꯦ ꯍꯥꯏꯕꯗꯣ ꯑꯗꯨꯃꯛ ꯇꯧꯔꯒ ꯂꯣꯏꯔꯦ꯫ ꯔꯥꯍꯨꯜꯅꯁꯨ ꯀꯔꯤꯃꯠꯇ ꯍꯥꯏꯔꯣꯏꯌꯦ ꯇꯥꯗ꯫ ꯔꯥꯍꯨꯜꯅꯕꯨꯗꯤ ꯀꯔꯤꯁꯨ ꯍꯥꯏꯔꯣꯏꯗ꯫ ꯑꯗ ꯅꯨꯄꯤ ꯃꯌꯨꯝꯅ ꯍꯦꯛ ꯄꯪꯁꯤꯟ ꯁꯤꯟꯕ ꯄꯪꯇꯧ ꯇꯧꯕ ꯍꯥꯏꯁꯤ ꯀꯩꯔꯣꯜ ꯂꯩꯀꯥꯏ ꯑꯃꯁꯨ ꯄꯥꯜꯂꯤꯕꯅꯤꯅ, ꯊꯣꯏꯅꯨꯒꯤ ꯃꯄꯥꯁꯤ ꯑꯣꯟꯊꯣꯛꯅ ꯄꯥꯝꯖꯈ꯭ꯔ ꯃꯥꯜꯂꯦꯗ꯫ ꯃꯆꯥꯅꯨꯄꯤꯒꯤ ꯍꯣꯠꯅꯕꯗꯒꯤ ꯍꯦꯟꯇꯣꯛꯇꯅ ꯃꯃꯥꯡ ꯅꯨꯄꯥꯁꯤꯒꯤ ꯑꯣꯟꯊꯣꯛꯅ ꯊꯋꯥꯏ ꯌꯥꯎꯅ ꯍꯣꯠꯅꯈ꯭ꯔꯦ ꯍꯥꯏꯗꯅ ꯂꯩꯀꯥꯏꯅ ꯍꯥꯏꯅꯔꯝꯒꯗ꯭ꯔꯥ ꯍꯥꯏꯅ ꯏꯀꯥꯏꯖꯔꯤꯕꯅꯤꯅꯦ ꯏꯕꯦꯝꯃ꯫ ꯇꯥꯗ, ꯀꯔꯤꯁꯨ ꯀꯥꯏꯗꯦ꯫ ꯑꯩꯈꯣꯏꯅ ꯃꯤꯔꯣꯜ ꯂꯩꯖꯗꯕꯒꯤ, ꯑꯩꯈꯣꯏꯅ ꯈꯪꯖꯗꯕꯒꯤ ꯇꯥꯗꯅ ꯃꯇꯦꯡ ꯄꯥꯡꯕꯕꯨ ꯀꯅꯥꯅ ꯀꯔꯤ ꯍꯥꯏꯗꯣꯏꯅꯣ ꯇꯥꯗ? ꯇꯥꯗ, ꯅꯨꯃꯤꯠ ꯑꯐꯕ ꯑꯃ ꯌꯦꯡꯉꯒ ꯇꯥꯗꯅ ꯂꯦꯞꯄꯤꯔꯤꯁꯦ, ꯃꯁꯤꯗꯒꯤ ꯍꯦꯟꯅ ꯐꯕ ꯀꯔꯤꯃꯠꯇ ꯂꯩꯇ꯭ꯔꯕꯅꯤ꯫ ꯑꯩꯈꯣꯏꯒꯤꯗꯤ ꯏꯃꯥ ꯏꯆꯥ ꯅꯠꯇꯅ ꯀꯅꯥꯁꯨ ꯂꯩꯕ ꯅꯠꯇꯦ꯫ ꯇꯥꯗ, ꯔꯥꯍꯨꯜꯁꯨ ꯊꯣꯛꯂꯛꯑꯦ꯫ ꯔꯥꯍꯨꯜ, ꯑꯣꯐꯤꯁ ꯆꯠꯂꯒ ꯇꯧꯔꯕ꯭ꯔꯥ? ꯄꯥꯕꯨꯡ, ꯑꯣꯐꯤꯁ ꯆꯠꯂꯒꯦ ꯇꯧꯕꯅꯤ, ꯄꯥꯕꯨꯡ꯫ ꯄꯥꯕꯨꯡ, ꯀꯔꯤ, ꯀꯔꯤ? ꯑꯩꯁꯨ ꯏꯕꯦꯝꯃꯗ ꯍꯧꯗꯣꯛꯂꯝꯃꯤꯕꯅꯤꯅꯦꯍꯦ꯫ ꯀꯔꯤꯅꯣ, ꯀꯔꯤꯅꯣ ꯑꯋꯥꯠ ꯑꯄꯥꯗꯨ ꯇꯥꯊꯣꯛ ꯇꯥꯁꯤꯟ ꯇꯧꯅꯔꯒ ꯇꯧꯁꯦꯕꯨ꯫ ꯑꯩꯅ ꯄꯪꯍꯣꯠꯇ ꯍꯣꯠꯅꯕ, ꯑꯩꯅ ꯄꯪꯆꯦꯟꯗ ꯆꯦꯟꯕꯁꯤꯁꯨ ꯑꯩꯁꯨ ꯏꯀꯥꯏꯔꯤꯕꯅꯤꯅꯦꯍꯦ ꯏꯕꯨꯡꯉꯣ꯫ ꯅꯪꯅ ꯀꯔꯤ ꯈꯜꯂꯝꯒꯗꯧꯔꯤꯕꯅꯣ? ꯑꯩꯅ ꯌꯥꯝ ꯍꯦꯟꯖꯟꯈ꯭ꯔꯕ꯭ꯔꯥ? ꯑꯩꯈꯣꯏꯒꯤ ꯏꯆꯥꯁꯤꯕꯨ ꯅꯝꯗꯅ ꯅꯉꯣꯟꯗ ꯊꯥꯖꯕ ꯄꯤꯕꯒꯤ ꯃꯑꯣꯡ ꯑꯃ ꯇꯥꯔꯗ꯭ꯔꯥ ꯑꯩꯁꯨ ꯑꯣꯟꯊꯣꯛꯅ ꯋꯥꯅ ꯂꯩꯔꯝꯃꯤ ꯄꯣꯠꯅꯤꯗ ꯏꯕꯨꯡꯉꯣ꯫ ꯄꯥꯕꯨꯡ, ꯀꯔꯤꯝꯇ ꯋꯥꯕꯤꯔꯨꯅꯨ꯫ ꯀꯅꯥꯅ ꯑꯩꯈꯣꯏꯒꯤ ꯃꯔꯝꯗ ꯀꯔꯤ ꯐꯠꯇꯕ ꯍꯥꯏꯅꯔꯨꯅꯤꯒꯦ ꯄꯥꯕꯨꯡ? ꯑꯩꯈꯣꯏꯒꯤꯅꯤ ꯍꯥꯏꯕꯗ ꯀꯅꯥꯁꯨ ꯂꯩꯇꯦ꯫ ꯍꯣꯏ, ꯂꯩꯀꯥꯏ ꯑꯁꯤꯒꯤ ꯂꯃꯟ ꯆꯥꯎꯅ ꯇꯣꯜꯂꯤ꯫ ꯂꯩꯀꯥꯏ ꯑꯁꯤꯅ ꯍꯣꯠꯅꯕꯤꯕꯗꯒꯤ ꯑꯩ ꯃꯅꯤꯄꯨꯔ ꯄꯨꯂꯤꯁꯇ ꯑꯩ ꯊꯕꯛ ꯆꯪꯂꯛꯈꯤꯕꯅꯤ꯫ ꯑꯗꯨꯒ ꯑꯩꯈꯣꯏꯒꯤ ꯂꯩꯔꯤꯕ ꯂꯝꯗꯝ ꯑꯁꯤꯒꯤ MLA, ꯑꯩꯅ ꯄꯨꯂꯤꯁ ꯗꯤꯄꯥꯔꯠꯃꯦꯟꯗ ꯊꯕꯛ ꯆꯪꯉꯛꯄꯗ ꯂꯨꯄꯥ 1 ꯐꯥꯎꯕ ꯂꯧꯈꯤꯗꯦ꯫ ꯑꯩ ꯂꯩꯀꯥꯏ ꯂꯝꯗꯝꯁꯤꯒꯤ ꯍꯣꯠꯅꯕ ꯌꯥꯕ ꯑꯩ ꯍꯣꯠꯅꯈꯤꯒꯅꯤ꯫ ꯑꯗꯨꯒ ꯄꯥꯕꯨꯡ, ꯑꯩꯈꯣꯏꯒꯤ ꯊꯕꯛ ꯑꯁꯤꯒꯤꯗꯃꯛ ꯀꯅꯥꯅꯁꯨ ꯀꯔꯤꯁꯨ ꯍꯥꯏꯔꯣꯏꯌꯦ ꯄꯥꯕꯨꯡ꯫ ꯑꯩꯈꯣꯏꯅ ꯋꯥꯖꯔꯤꯕꯗꯤ ꯏꯃꯥ ꯏꯆꯥꯅ ꯍꯧꯅ ꯂꯣꯟꯆꯠ ꯈꯪꯗꯕꯗꯒꯤ ꯂꯩꯀꯥꯏ ꯑꯃꯗꯤ ꯄꯥꯕꯨꯡ ꯈꯣꯏꯗ ꯑꯀꯥꯏꯕ ꯆꯠꯈꯤꯒꯗ꯭ꯔꯥ? ꯑꯩꯈꯣꯏꯅ ꯍꯧꯅ ꯈꯪꯗꯗꯨꯅ ꯀꯔꯤ ꯀꯔꯤ ꯑꯋꯥꯠꯄ ꯇꯧꯔꯝꯒꯗꯒꯦ ꯍꯥꯏꯗꯨꯅ ꯄꯥꯈꯠꯆꯗꯨꯅ ꯂꯩꯔꯤꯕꯅꯤ ꯄꯥꯕꯨꯡ꯫ ꯔꯥꯍꯨꯜ, ꯅꯪꯒꯤ ꯃꯗꯨꯒꯤ ꯋꯥꯍꯩꯗꯨꯗꯅꯤꯅꯦꯍꯦ, ꯅꯪꯒꯤ ꯄꯥꯕꯨꯡꯅ ꯅꯪꯕꯨ ꯅꯨꯡꯁꯤꯔꯤꯕꯁꯦ꯫ ꯃꯁꯤꯃꯛꯅ ꯑꯩꯅ ꯃꯁꯤꯒꯤꯗꯃꯛꯇꯅꯤꯅꯦ ꯏꯄꯥꯅ ꯍꯣꯠꯅꯔꯤꯕꯁꯦ꯫ ꯌꯦꯡꯉꯣꯏ, ꯅꯪꯒꯤ ꯄꯥꯕꯨꯡꯗꯨ ꯂꯩꯔꯝꯂꯕꯗꯤ ꯁꯦꯒ ꯃꯥꯏꯒ ꯇꯥꯟꯅꯗꯅ ꯑꯐ ꯐꯠꯇ ꯄꯨꯝꯅꯃꯛꯇꯨ ꯈꯟꯅꯃꯤꯟꯅꯔꯝꯕ ꯌꯥꯕꯅꯤꯗꯣ꯫ ꯑꯗꯨꯕꯨ ꯅꯈꯣꯏ ꯑꯅꯤꯁꯨ ꯅꯨꯡꯁꯤꯅꯖꯔꯕꯅꯤꯅ ꯅꯈꯣꯏ ꯑꯅꯤꯒꯤ ꯌꯦꯡꯗꯅ ꯏꯄꯥꯅ ꯂꯩꯀꯥꯏ ꯃꯤꯌꯥꯝ ꯃꯃꯥꯡ ꯑꯁꯤꯗꯅꯦ ꯏꯀꯥꯏꯕ ꯈꯪꯗꯕ ꯃꯈꯩ ꯏꯆꯥꯒꯤ ꯆꯦꯜꯂꯤꯕꯅꯤꯅꯦ꯫ ꯀꯔꯤꯁꯨ ꯀꯥꯏꯕ ꯂꯩꯇꯦ ꯄꯥꯕꯨꯡ꯫ ꯄꯥꯕꯨꯡꯅ ꯇꯧꯔꯤꯕ ꯊꯕꯛ ꯑꯁꯤ ꯀꯅꯥꯃꯠꯇꯅ ꯇꯧꯕ ꯉꯝꯃꯣꯏ ꯄꯥꯕꯨꯡ꯫ ꯇꯦꯟꯈ꯭ꯔꯕ ꯃꯇꯝ ꯑꯁꯤꯗ ꯌꯨꯝꯐꯝ ꯊꯣꯟꯗꯅ ꯌꯨꯝ ꯑꯁꯤ ꯁꯦꯝꯖꯤꯟꯕꯤꯗꯨꯅ ꯄꯥꯕꯨꯡ, ꯂꯩꯕ ꯌꯥꯅꯕ ꯏꯃꯥ ꯏꯆꯥꯒꯤꯗꯃꯛ ꯁꯤꯟꯕꯤꯕ, ꯑꯗꯨꯒ ꯆꯥꯎꯔꯕ ꯏꯪꯈꯣꯜ ꯑꯁꯤꯗ ꯍꯥꯟꯅꯒꯤ ꯂꯩꯔꯝꯂꯤꯕ ꯄꯨꯈ꯭ꯔꯤ ꯑꯁꯤ ꯅꯧꯅ ꯁꯦꯝꯗꯣꯛꯄꯤꯗꯨꯅ ꯑꯆꯧꯕ ꯄꯨꯈ꯭ꯔꯤ ꯑꯃꯁꯨ ꯑꯣꯟꯊꯣꯛꯄꯤꯔꯦ꯫ ꯏꯪꯈꯣꯜ ꯁꯝꯕꯟ ꯁꯌꯥ ꯄꯨꯝꯅꯃꯛ ꯄꯥꯕꯨꯡꯅ ꯃꯐꯝ ꯑꯁꯤꯗ ꯃꯤ ꯀꯌꯥ ꯊꯥꯕꯤꯔꯛꯇꯨꯅ ꯁꯤꯗꯤ ꯆꯦꯛꯁꯤꯟꯅ ꯆꯦꯛꯄꯜ ꯈꯥꯗꯨꯅ ꯐꯖꯔꯕ ꯑꯩꯈꯣꯏꯒꯤ ꯆꯠꯅꯕꯤꯒꯤ ꯌꯨꯝꯖꯥꯎ ꯑꯃ ꯑꯣꯏꯍꯟꯕ ꯍꯥꯏꯕꯗꯨ ꯆꯥꯎꯔꯕ ꯏꯪꯈꯣꯜ ꯑꯃ ꯍꯥꯏꯕꯗꯨ ꯑꯣꯏꯍꯜꯂꯦ, ꯄꯥꯕꯨꯡ꯫ ꯄꯥꯕꯨꯡ, ꯃꯁꯤꯗꯒꯤ ꯍꯦꯟꯕ ꯀꯔꯤ ꯂꯩꯔꯤꯒꯦ, ꯄꯥꯕꯨꯡ? ꯅꯆꯥ ꯑꯃꯗꯤ ꯑꯩꯒꯤ ꯏꯃꯥꯅ ꯁꯣꯏꯈꯤꯕ ꯂꯥꯟꯈꯤꯕ ꯂꯩꯔꯕꯁꯨ ꯄꯥꯕꯨꯡ ꯈꯣꯏꯅ ꯇꯥꯛꯄꯤꯌꯨ, ꯄꯥꯕꯨꯡ꯫ ꯑꯦ, ꯀꯩꯁꯨ ꯂꯩꯇꯦ, ꯀꯩꯁꯨ ꯂꯩꯇꯦ꯫ ꯃꯁꯤꯗꯤ ꯇꯧꯐꯝ ꯊꯣꯛꯄꯅꯤ꯫ ꯑꯩꯅ ꯑꯩꯒꯤ ꯈꯨꯗꯣꯡꯆꯥꯕ ꯈꯛ ꯂꯧꯕꯒꯤ ꯋꯥꯁꯨ ꯅꯠꯇꯦ꯫ ꯅꯈꯣꯏ ꯑꯅꯤ ꯑꯍꯥꯟꯕꯗ ꯑꯩꯅ ꯌꯥꯔꯨꯗ꯭ꯔꯕꯁꯨ ꯅꯈꯣꯏ ꯑꯅꯤ ꯑꯗꯨꯝ ꯅꯨꯡꯁꯤꯅꯩꯗꯅ, ꯍꯥ? ꯑꯗꯨꯕꯨ ꯊꯃꯣꯏ ꯁꯦꯡꯅ ꯅꯨꯡꯁꯤꯕ, ꯑꯗꯨꯒ ꯅꯈꯣꯏ ꯑꯅꯤꯅ ꯑꯃꯅ ꯑꯃꯕꯨ ꯏꯀꯥꯏ ꯈꯨꯝꯅꯕ, ꯅꯈꯣꯏ ꯑꯅꯤꯒꯤ ꯂꯩꯅꯔꯤꯕ ꯃꯔꯤ ꯑꯗꯨꯗ ꯏꯄꯥꯅ ꯌꯦꯠꯂꯨꯗꯨꯅ ꯀꯔꯤ ꯀꯥꯟꯅꯒꯗꯒꯦ? ꯍꯥ? ꯂꯩꯃꯤꯟꯅꯒꯗꯧꯔꯤꯕꯁꯤ ꯅꯈꯣꯏ ꯑꯅꯤꯅꯦ꯫ ꯑꯩꯈꯣꯏꯒꯤꯗꯤ ꯅꯈꯣꯏ ꯑꯅꯤꯅ ꯍꯔꯥꯎꯅ ꯂꯩꯕ꯫ ꯐꯔꯦ, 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 ꯐꯔꯦ꯫ ꯑꯩꯒꯤ ꯋꯥꯗꯤꯅꯦ, ꯕꯥꯔꯇꯣꯟꯒꯤ ꯃꯇꯥꯡꯗꯨ ꯊꯣꯏꯅꯨꯒ ꯇꯥꯟꯅꯕꯅ ꯐꯔꯅꯤ꯫ ꯑꯩꯅ ꯂꯣꯏꯅꯃꯛ ꯍꯦꯛ ꯇꯧꯕ ꯍꯥꯏꯕꯁꯤ ꯃꯤꯅ ꯁꯣꯏꯗꯅ ꯅꯣꯛꯅꯕ ꯇꯥꯔꯦ꯫ ꯑꯗꯨꯅ ꯅꯈꯣꯏ ꯑꯅꯤ ꯀꯔꯤꯅꯣ ꯀꯔꯤꯅꯣ ꯍꯥꯏꯅꯔꯣ꯫ ꯍꯩꯖꯤꯡꯄꯣꯠꯀꯤꯗꯨꯅ ꯀꯔꯤ ꯀꯔꯤ ꯇꯧꯁꯤꯒꯦ? ꯑꯗꯨꯒꯅꯦ, ꯀꯥꯟꯅꯗꯕꯗ ꯁꯦꯜ ꯌꯥꯝ ꯊꯥꯗꯔꯒ ꯆꯥꯕ ꯉꯝꯂꯣꯏꯗꯕꯗ ꯃꯥꯡꯍꯟꯕ ꯀꯥꯟꯅꯗꯦ꯫ ꯂꯩꯀꯥꯏꯒꯤ ꯑꯍꯜ ꯂꯃꯟ, ꯋꯥꯖꯔꯤꯕ ꯏꯃꯥ ꯏꯕꯦꯟ, ꯏꯆꯦ ꯏꯆꯜ ꯃꯌꯥꯝꯁꯦ ꯃꯕꯨꯛ ꯊꯟꯅ ꯄꯤꯖꯕ, ꯑꯗꯨꯒꯅꯦ, ꯄꯤꯖꯔꯤꯕ ꯈꯔꯗꯣ ꯑꯍꯥꯎꯕ, ꯑꯗꯨꯒ ꯂꯝꯗꯝ ꯑꯁꯤꯗ ꯐꯪꯕ ꯄꯣꯠ ꯉꯥꯛꯇ ꯑꯣꯏꯍꯟꯁꯤꯀꯣ꯫ ꯗꯨꯝ ꯗꯥꯡꯗ ꯀꯥ ꯍꯦꯟꯅ ꯁꯦꯜ ꯇꯤꯡꯍꯟꯒꯨꯝꯁꯤ꯫ ꯑꯗꯨꯒꯅꯦ, ꯈꯔ ꯑꯩꯈꯣꯏꯒꯤ ꯂꯝꯗꯝꯁꯤꯒꯤ ꯑꯣꯏꯕ ꯏꯄꯥ ꯏꯄꯨꯒꯤ ꯆꯠꯅꯗꯕ ꯌꯥꯗꯕ ꯙꯔꯃꯒꯤ ꯀꯔꯤꯒꯤ ꯇꯧꯐꯝ ꯈꯔ ꯊꯣꯛꯄ ꯑꯗꯨꯗꯤ ꯐꯖꯅ ꯇꯧꯔꯒꯅꯦ, ꯃꯤꯒꯤ ꯃꯃꯥꯡꯗ ꯃꯤꯅ ꯃꯃꯤꯠ ꯅꯥꯅꯕꯗꯤ ꯇꯧꯒꯨꯝꯁꯤꯀꯣ꯫ ꯄꯥꯕꯨꯡ, ꯄꯥꯕꯨꯡ ꯍꯣꯏꯅ ꯍꯥꯏꯕꯤꯕꯗꯣ ꯑꯩꯒꯤꯗꯤ ꯂꯣꯏꯅ ꯌꯥꯖꯔꯦ꯫ ꯐꯔꯦ, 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 ꯐꯔꯦ꯫ ꯀꯔꯤꯅꯣ ꯀꯔꯤꯅꯣ ꯑꯋꯥꯠ ꯑꯄꯥ ꯂꯩꯔꯁꯨ, ꯑꯗꯨꯒꯅꯦ, ꯄꯥꯕꯨꯡꯅ ꯁꯤꯜꯂꯤꯕꯁꯤꯡ ꯑꯁꯤꯗ ꯑꯄꯥꯝ ꯄꯥꯝꯗꯁꯨ, ꯑꯩꯉꯣꯟꯗ ꯍꯥꯏꯕ ꯅꯨꯡꯉꯥꯏꯇ꯭ꯔꯁꯨ, ꯊꯣꯏꯅꯨꯗ ꯀꯣꯛ ꯍꯥꯏꯔꯛꯎꯗ, ꯏꯄꯥꯅ ꯑꯗꯨꯝ ꯁꯤꯟꯗꯣꯛꯅꯕ ꯇꯧꯒꯦ꯫ ꯄꯥꯕꯨꯡ, ꯀꯔꯤꯁꯨ ꯂꯩꯇꯦ꯫ ꯄꯥꯕꯨꯡ ꯈꯣꯏꯅ ꯁꯤꯟꯕꯤꯔꯤꯕꯁꯤꯗꯤ ꯑꯩꯒꯤ ꯌꯥꯝꯅ ꯂꯥꯏꯕꯛ ꯐꯔꯕꯅꯤ, ꯄꯥꯕꯨꯡ꯫ ꯐꯔꯦ, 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 ꯐꯔꯦ꯫ ꯅꯪꯁꯨ ꯑꯣꯐꯤꯁ ꯆꯠꯀꯗꯕꯅꯤ ꯍꯥꯏꯕꯅꯤꯅ ꯑꯣꯐꯤꯁꯇꯨ ꯆꯠꯂꯨꯔꯣ꯫ ꯑꯗꯨꯒ ꯑꯩ ꯃꯅꯤꯡ ꯃꯌꯥꯒꯤꯅꯦ, ꯃꯁꯤꯗ ꯊꯕꯛ ꯁꯨꯔꯤꯕꯁꯤꯡꯁꯦ ꯑꯃꯨꯛꯇ ꯌꯦꯡꯁꯤꯜꯂꯝꯒꯦ꯫ ꯑꯗꯨꯒ ꯏꯄꯥꯁꯨ ꯆꯠꯅꯕ ꯇꯧꯒꯦ꯫ ꯐꯔꯦ, ꯐꯔꯦ, ꯑꯗꯨꯗꯤ꯫ ꯇꯥꯗ, ꯇꯥꯗ ꯈꯣꯏꯅ ꯇꯧꯕꯤꯔꯤꯕꯁꯦ ꯑꯩꯈꯣꯏꯒꯤꯗꯤ ꯌꯥꯝꯅ ꯂꯥꯏꯕꯛ ꯐꯔꯕꯅꯤ, ꯇꯥꯗ꯫ ꯏꯕꯦꯝꯃ, ꯑꯍꯧꯕꯗ ꯅꯨꯡꯁꯤꯅꯔꯒꯅꯦ, ꯑꯀꯣꯟꯕꯗ ꯌꯦꯡꯊꯤꯅꯕ ꯑꯩꯗꯤ ꯄꯥꯝꯗꯦ꯫ ꯑꯩꯅ ꯅꯃꯥ ꯅꯆꯥꯗ ꯊꯥꯖꯕ ꯊꯝꯃꯤꯅꯦ꯫ ꯃꯗꯨꯗꯤ ꯅꯈꯣꯏꯒꯤ ꯂꯩꯔꯤꯕ ꯃꯑꯣꯡ ꯃꯇꯧꯁꯤꯅ ꯃꯤꯒꯤ ꯃꯄꯨꯛ ꯅꯥꯅꯕ ꯇꯧꯔꯛꯀꯅꯤ ꯍꯥꯏꯕꯁꯤ ꯑꯩꯅ ꯍꯧꯖꯤꯛ ꯐꯥꯎꯕꯒꯤꯗꯤ ꯀꯔꯤꯃꯠꯇ ꯎꯗꯦ꯫ ꯑꯗꯨꯒꯅꯦ, ꯑꯩꯒꯤ ꯋꯥꯗꯤ ꯑꯩꯈꯣꯏꯅ ꯇꯧꯔꯤꯕ ꯊꯕꯛꯇ ꯌꯥꯅꯤꯡꯕ ꯂꯩꯔꯕꯁꯨ, ꯌꯥꯅꯤꯡꯗꯕ ꯂꯩꯔꯕꯁꯨ, ꯇꯥꯗ, ꯁꯦꯒ ꯃꯥꯏꯒ, ꯁꯤꯗ ꯄꯥꯝꯃꯤ, ꯁꯤ ꯌꯥꯅꯤꯡꯉꯤ, ꯌꯥꯅꯤꯡꯗꯦ ꯍꯥꯏꯕꯗꯨ ꯍꯥꯏꯌꯨꯀꯣ, ꯏꯕꯦꯝꯃ꯫ ꯑꯩꯒꯤ ꯋꯥꯗꯤꯅꯦ, ꯅꯈꯣꯏꯒꯤꯗꯃꯛꯇ ꯊꯃꯣꯏ ꯁꯣꯛꯅꯕ ꯍꯥꯏꯕꯗꯨꯗꯤ ꯑꯩꯗꯤ ꯄꯨꯟꯁꯤꯁꯤꯗ ꯇꯧꯔꯔꯣꯏꯗꯕꯅꯤꯀꯣ꯫ ꯁꯟꯇꯣꯁ, ꯃꯁꯤꯅꯤ ꯄꯥꯕꯨꯡꯅ ꯂꯥꯛ ꯂꯥꯛꯇꯨꯅ ꯑꯩꯈꯣꯏꯒꯤꯗꯤ ꯄꯥꯕꯨꯡꯅ ꯌꯦꯡꯁꯤꯜꯂꯒꯅꯦ, ꯑꯣꯟꯊꯣꯛꯅ ꯐꯖꯅ ꯇꯧꯕꯤꯈ꯭ꯔꯕ ꯍꯥꯏꯇꯥꯔꯦ꯫ ꯑꯩꯅ ꯍꯟꯗꯛꯀꯤ ꯀꯦꯁ ꯑꯁꯤꯒꯤ ꯃꯅꯤꯡꯗ ꯑꯃꯨꯛ ꯆꯦꯟ, ꯃꯃꯥꯡꯗ ꯑꯃꯨꯛ ꯆꯦꯟ, ꯑꯩꯗꯤ ꯅꯤꯡꯊꯤ ꯅꯨꯡꯉꯥꯏꯅ ꯌꯥꯎꯕ ꯅꯠꯇ꯭ꯔꯦꯗ꯫ ꯑꯁ, ꯑꯣꯟꯊꯣꯛꯅ ꯀꯜꯂꯛꯆꯈ꯭ꯔꯦꯗ꯫ ꯅꯣꯏꯒꯤꯗꯤ ꯑꯐꯕ ꯅꯀꯨꯕꯣꯛ ꯑꯃꯁꯨ ꯐꯪꯕ, ꯅꯅꯦꯝꯕꯣꯛ ꯑꯐꯕ ꯑꯃꯁꯨ ꯐꯪꯕ, ꯑꯗꯨꯒ ꯃꯁꯛ ꯃꯇꯧ ꯐꯖꯕꯤ, ꯅꯪꯒꯤꯗꯃꯛꯇ ꯈꯣꯡꯐꯝ ꯆꯦꯠꯅ ꯂꯦꯞꯄꯤ ꯊꯣꯏꯅꯨꯒꯨꯝꯕ ꯑꯃ ꯐꯪꯖꯕꯁꯤꯗꯤ, ꯔꯥꯍꯨꯜ꯫ ꯑꯗꯣ, ꯌꯥꯝ ꯅꯨꯡꯉꯥꯏꯔꯦ꯫ ꯑꯗꯣ, ꯅꯪꯅ ꯑꯁꯨꯛ ꯅꯨꯡꯉꯥꯏꯈ꯭ꯔꯕ ꯄꯥꯎꯁꯤ ꯅꯍꯥꯟ ꯃꯈꯩ ꯑꯩꯉꯣꯟꯗ ꯇꯝꯗ꯭ꯔꯤꯕꯅꯤꯅꯦ꯫ ꯑꯩꯗꯤ ꯀꯃꯥꯏ ꯇꯝꯗꯣꯏꯅꯣ? ꯅꯍꯥꯟꯗꯒꯤ ꯊꯣꯛꯂꯤꯕ ꯊꯧꯗꯣꯛꯁꯤꯗꯕꯨ ꯃꯗꯨꯒꯤ ꯇꯥꯟꯖꯥꯗꯨꯗ ꯅꯈꯣꯏ ꯃꯌꯥꯝꯅ ꯑꯩ ꯂꯨꯍꯣꯡꯗꯣꯔꯦꯅ ꯀꯣꯏꯂꯥꯎ ꯂꯥꯎꯒꯗ꯭ꯔꯣ ꯍꯥꯏꯁꯤꯕꯣ? ꯑꯁ, ꯍꯣꯏꯗ, ꯍꯣꯏꯗ, ꯐꯔꯦꯁꯦ, ꯐꯔꯦꯁꯦ꯫ ꯑꯗꯣ, ꯀꯅꯥ ꯀꯅꯥꯒꯤꯅꯣ ꯅꯪꯅ ꯕꯥꯔꯇꯣꯟ ꯇꯧꯒꯗꯧꯔꯤꯕ ꯈꯣꯠꯀꯗꯧꯔꯤꯕ ꯃꯌꯥꯝꯁꯤ? ꯑꯩꯈꯣꯏ ꯁꯤꯒꯤ ꯑꯌꯥꯝꯕꯁꯨ ꯂꯣꯏ ꯇꯧꯗꯧ ꯑꯣꯏꯔꯝꯃꯅꯤ꯫ ꯑꯗꯣ, ꯁꯥꯔ ꯇꯌꯥꯏꯒꯤꯗꯤ? ꯏꯁ, ꯁꯟꯇꯣꯁ, ꯁꯥꯔ ꯇꯌꯥꯏꯗꯤ ꯈ꯭ꯋꯥꯏꯗꯒꯤ ꯃꯔꯨ ꯑꯣꯏꯕꯅꯤ꯫ ꯑꯗꯨ ꯃꯍꯥꯛꯀꯤ ꯃꯅꯥꯛꯇ ꯆꯪꯉꯒ ꯕꯥꯔꯇꯣꯟꯁꯤ ꯄꯤꯕꯁꯤ ꯏꯀꯥꯏꯔꯤꯅꯤꯅꯦ ꯇꯧꯔꯤꯁꯤ꯫ ꯀꯔꯤꯒꯤꯅꯣ ꯍꯥꯏꯁꯤꯕꯣ? ꯂꯨꯍꯣꯡꯉꯝꯗꯥꯏꯗꯕꯨ ꯃꯤꯉꯣꯟꯗ ꯕꯥꯔꯇꯣꯟ ꯇꯧꯕꯗꯤ ꯏꯀꯥꯏꯅꯕ꯭ꯔꯣ? ꯆꯠꯁꯤ ꯂꯥꯛꯑꯣ, ꯑꯩꯒ ꯆꯠꯁꯤ꯫ ꯉꯝꯗ꯭ꯔꯒ ꯑꯩ ꯇꯧꯒꯦꯁꯦ꯫ ꯅꯪ ꯄꯤꯒꯦ ꯍꯥꯏꯔꯣ? ꯑꯩ ꯅꯠꯇꯦꯗ, ꯑꯩꯈꯣꯏꯒꯤ ꯃꯆꯤꯟ ꯌꯥꯡꯕ ꯑꯃ ꯂꯩꯗꯨꯗꯤ꯫ ꯀꯅꯥꯅꯣ? ꯑꯩꯈꯣꯏꯒꯤ ꯁ꯭ꯇꯦꯁꯟꯁꯤꯗ ꯃꯆꯤꯟ ꯌꯥꯡꯕ ꯑꯃ ꯂꯩꯁꯤ ꯅꯪ ꯈꯪꯗ꯭ꯔꯣ? ꯀꯅꯥꯅꯣꯕ? ꯒꯥꯡꯃꯩ꯫ ꯒꯥꯡꯃꯩꯗ ꯄꯤꯔ ꯂꯣꯏꯔꯦ, ꯃꯥꯅ ꯊꯣꯛꯄ ꯑꯗꯨꯝ ꯇꯧꯖꯅꯤ꯫ ꯂꯥꯛꯑꯣ, ꯆꯠꯁꯤ ꯂꯥꯛꯑꯣ꯫ ꯇꯨ, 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 ꯑꯥꯗꯕꯨ ꯂꯩꯔꯦ꯫ ꯒꯥꯔꯤ ꯆꯥꯝꯗꯅ ꯀꯩꯅꯣ ꯇꯧꯔꯤꯁꯤ ꯌꯦꯡꯉꯨ꯫ ꯒꯥꯡꯃꯩ! ꯒꯥꯡꯃꯩ! ꯏꯇꯥꯎ ꯁꯟꯇꯣꯁ, ꯀꯔꯤ ꯍꯥꯏꯒꯦ? ꯏꯇꯥꯎ, ꯌꯥꯔꯦ, ꯒꯥꯔꯤꯗꯣ ꯊꯝꯃꯣ, ꯀꯩꯗꯧꯒꯦ? ꯑꯁ, ꯂꯥꯛꯑꯣꯅꯦ꯫ ꯒꯥꯔꯤꯒꯁꯤꯅ ꯇꯛꯈꯤꯕꯁꯤꯅ, ꯅꯥꯟꯈꯤꯕꯁꯤꯅ꯫ ꯄꯨꯂꯤꯁꯀꯤ ꯒꯥꯔꯤꯗ ꯀꯣꯏꯆꯥꯝ ꯆꯥꯝꯃꯗꯤ, ꯀꯣꯏꯇꯛ ꯇꯛ ꯂꯩꯔꯗꯤ, ꯆꯤꯡ ꯃꯥꯟꯁꯨ ꯈꯪꯗꯕ ꯑꯩꯈꯣꯏ ꯊꯕꯛꯁꯤꯒ꯫ ꯂꯥꯛꯑꯣꯅꯦ, ꯁꯤꯗ ꯂꯥꯛꯑꯣꯅꯦ꯫ ꯋꯥ ꯑꯃ ꯍꯥꯏꯒꯦ ꯂꯥꯛꯑꯣꯕ꯫ ꯅꯨꯡꯉꯥꯏꯕ ꯄꯥꯎ ꯑꯃ ꯂꯩꯔꯦ, ꯂꯥꯛꯑꯣ꯫ ꯀꯔꯤꯅꯣ? ꯀꯔꯤ ꯄꯥꯎꯅꯣ? ꯅꯈꯣꯏ ꯉꯔꯥꯡ ꯚꯦꯂꯦꯟꯇꯥꯏꯟ ꯗꯦ ꯆꯠꯂꯨꯕꯒꯤ ꯑꯆꯥꯄꯣꯠ ꯑꯊꯨꯝ ꯑꯍꯥꯎ ꯂꯦꯝꯃꯛꯄ꯭ꯔꯣ? ꯑꯩꯉꯣꯟꯗ ꯆꯥꯁꯦ ꯍꯥꯏꯁꯤꯕꯣ? ꯂꯩꯈꯤꯕꯗꯗꯤ ꯆꯥꯎ ꯍꯥꯏꯔꯁꯨ ꯄꯤꯔꯛꯇꯦ꯫ ꯂꯦꯝꯕ ꯀꯥꯟꯗ ꯄꯤꯖꯒꯦ ꯍꯥꯏꯕ ꯑꯣꯏꯔꯝꯒꯅꯤ ꯅꯈꯣꯏꯒꯤꯗꯣ꯫ ꯑꯁ, ꯑꯗꯨꯒꯤ ꯅꯠꯇꯦꯕ꯫ ꯑꯆꯥꯄꯣꯠꯇꯒꯤ ꯍꯦꯟꯅ ꯍꯥꯎꯕꯅꯤ꯫ ꯑꯁ, ꯀꯔꯤꯅꯣ ꯍꯥꯏꯁꯤꯕꯣ? ꯑꯆꯥꯄꯣꯠꯇꯒꯤ ꯍꯦꯟꯅ ꯍꯥꯎꯕꯁꯤꯕꯨ ꯀꯔꯤ ꯂꯩꯕꯅꯣꯕ? ꯀꯔꯤꯅꯣ? ꯅꯈꯣꯏꯒꯤꯁꯦ ꯑꯩꯉꯣꯟꯗ ꯑꯃꯨꯛ ꯁꯥꯟꯅꯕ ꯃꯥꯜꯂꯦꯗ꯫ ꯑꯁ, ꯑꯗꯨꯒꯤ ꯅꯠꯇꯦꯃꯤ ꯒꯥꯡꯃꯩ꯫ ꯉꯁꯤ ꯐꯥꯎꯕꯗ ꯑꯩꯈꯣꯏ ꯂꯩꯃꯤꯟꯅꯩꯁꯤꯕꯨ ꯅꯪꯉꯣꯟꯗ ꯁꯥꯟꯅꯈꯤꯕ ꯀꯔꯝ ꯀꯥꯟ ꯌꯥꯎꯒꯦꯅꯦ? ꯑꯁ, ꯈꯪꯉꯦꯗ꯫ ꯅꯍꯥꯟꯁꯨ ꯅꯈꯣꯏꯅ ꯚꯦꯂꯦꯟꯇꯥꯏꯟ ꯗꯦꯅꯤ, ꯁꯔꯗ ꯁꯨꯇꯤ ꯄꯤꯌꯨ, ꯑꯗꯨ ꯇꯧꯕ ꯑꯗꯥ ꯇꯧꯕ ꯅꯈꯣꯏꯅ ꯍꯥꯏꯖꯤꯜꯂꯦ, ꯑꯗꯨꯒ ꯅꯈꯣꯏꯅ ꯑꯩꯅ ꯋꯥ ꯍꯥꯏꯍꯜꯂꯒ ꯅꯈꯣꯏ ꯆꯦꯟꯈꯤꯕ ꯅꯠꯇ꯭ꯔꯣ? ꯑꯁ, ꯌꯥꯔꯦ ꯅꯈꯣꯏꯁꯨꯕꯀꯣ꯫ ꯅꯈꯣꯏꯒꯤ ꯅꯆꯤꯟ ꯊꯤꯕ ꯑꯃ ꯂꯩꯌꯦ꯫ ꯍꯦꯛ ꯑꯍꯥꯟꯕꯗ ꯈꯔ ꯍꯥꯏꯔꯝꯃꯒꯀꯣ, ꯑꯗꯨꯝ ꯈꯔ ꯂꯩꯔꯒ ꯑꯩꯉꯣꯟꯗ ꯑꯗꯨꯝ ꯏꯟꯁꯤꯜꯍꯧꯕꯗꯣ꯫ ꯑꯁ, ꯑꯗꯨꯒꯤ ꯅꯠꯇꯦꯕ ꯒꯥꯡꯃꯩ꯫ ꯁꯤ, ꯅꯨꯡꯉꯥꯏꯕ ꯄꯥꯎ ꯑꯃ ꯂꯩꯔꯕꯅꯦ꯫ ꯔꯥꯍꯨꯜꯁꯦ ꯂꯨꯍꯣꯡꯒꯗꯧꯔꯦ꯫ ꯍꯥ? ꯔꯥꯍꯨꯜ ꯂꯨꯍꯣꯡꯒꯗꯧꯔꯦ ꯍꯥꯏꯕ? ꯊꯣꯏꯅꯨꯒ ꯂꯨꯍꯣꯡꯒꯗꯧꯔꯤꯕ꯭ꯔꯣ? ꯑꯁ, ꯑꯗꯨꯗꯤ ꯌꯥꯝ ꯅꯨꯡꯉꯥꯏꯕ ꯄꯥꯎꯅꯤꯅꯦ꯫ ꯑꯁ, ꯌꯦ! ꯑꯗꯨꯗꯤ ꯅꯪ ꯑꯩꯈꯣꯏ ꯁꯤ ꯂꯩꯔꯤꯕ ꯃꯌꯥꯝꯁꯤꯗ, ꯅꯪ ꯑꯦꯗꯚꯥꯟꯁ ꯃꯦꯔꯤꯌꯦꯖ ꯄ꯭ꯔꯣꯒ꯭ꯔꯥꯝ ꯑꯃ ꯄꯥꯡꯊꯣꯛꯑꯣ ꯑꯗꯨꯗꯤ ꯅꯪ꯫ ꯒꯥꯡꯃꯩ, ꯄꯥꯡꯊꯣꯛꯀꯦ, ꯄꯥꯡꯊꯣꯛꯀꯦ꯫ ꯁꯣꯏꯗꯅ ꯄꯥꯡꯊꯣꯛꯀꯅꯤ꯫ ꯑꯃꯨꯛ ꯈꯛꯇ ꯅꯠꯇꯦ, ꯃꯌꯥꯝ ꯄꯥꯡꯊꯣꯛꯀꯅꯤ꯫ ꯑꯁ, ꯑꯩꯅ ꯍꯥꯏꯕꯁꯤ ꯅꯪ ꯐꯥꯒꯤ ꯑꯣꯏꯅ ꯈꯟꯕ ꯃꯥꯜꯂꯦꯗ꯫ ꯅꯪꯅ ꯄꯩꯁꯥ ꯄꯨꯊꯣꯛꯅꯤꯡꯗ꯭ꯔꯁꯨ ꯑꯩꯈꯣꯏ ꯄꯨꯊꯣꯛꯀꯦ꯫ ꯅꯪꯒꯤ ꯅꯨꯡꯉꯥꯏꯕꯗꯨꯗ ꯑꯩꯈꯣꯏꯁꯨ ꯌꯥꯎꯁꯦ ꯍꯥꯏꯕꯅꯤ꯫ ꯀꯔꯤ ꯇꯧꯒꯦ ꯅꯪꯕꯣ? ꯑꯗꯨꯒꯤ ꯅꯠꯇꯤꯌꯦ꯫ ꯒꯥꯡꯃꯩ, ꯀꯃꯥꯏꯅ ꯄꯥꯡꯊꯣꯛꯁꯦ ꯍꯥꯏꯅꯣ? ꯅꯨꯃꯤꯗꯥꯡꯗ ꯑꯩꯈꯣꯏꯒꯤ ꯄꯨꯂꯤꯁ ꯁ꯭ꯇꯦꯁꯟꯁꯤꯒꯤ ꯃꯌꯥꯏ, ꯃꯁꯤꯒꯤ ꯂꯝꯄꯥꯛ ꯑꯃ ꯂꯩꯁꯦ꯫ ꯑꯁꯤꯗ ꯑꯩꯈꯣꯏꯅ ꯃꯩ ꯍꯦꯛ ꯇꯤꯛꯏꯗꯅ, ꯑꯁꯤꯗꯩꯗ ꯁꯤꯡꯗꯣ ꯌꯨꯡꯁꯤꯜꯂꯒ ꯄꯔꯦꯡ ꯊꯝꯃꯁꯦ꯫ ꯑꯗꯨꯒ ꯁꯤꯡꯗꯣ ꯃꯩ ꯊꯥꯔꯒ ꯃꯗꯨꯒꯤ ꯃꯅꯥꯛꯇꯨꯗ ꯑꯆꯧꯕ ꯀꯣꯔꯐꯨꯗꯨꯗ ꯁꯥ ꯈꯔ ꯑꯃ ꯐꯨꯠꯂꯁꯦ꯫ ꯑꯗꯨꯒ ꯌꯣꯡꯆꯥꯛ ꯏꯔꯣꯟꯕ ꯑꯃ꯫ ꯑꯗꯨꯒꯅꯦ, ꯆꯥꯛꯁꯨ ꯊꯣꯡꯒꯠꯂꯕ꯫ ꯅꯨꯃꯤꯠꯇꯨꯗꯤ ꯑꯩꯈꯣꯏ ꯃꯌꯥꯝ ꯀꯣꯏꯁꯤꯜꯂꯒ ꯒꯤꯇꯔꯒ ꯈꯣꯡꯉꯒ ꯏꯁꯩ ꯁꯛꯑꯒ ꯅꯨꯡꯉꯥꯏꯕ ꯐꯣꯡꯗꯣꯛꯁꯤ ꯌꯥꯔꯕ ꯅꯠꯇ꯭ꯔꯣ? ꯑꯁ, ꯔꯥꯏꯠ, ꯔꯥꯏꯠ, ꯁꯟꯇꯣꯁ, ꯑꯗꯨꯅꯦ ꯑꯩꯅ ꯄꯥꯝꯕꯁꯨꯀꯣ꯫ ꯑꯁ, ꯑꯩꯈꯣꯏ ꯆꯥꯔ ꯊꯛꯑꯒ ꯑꯩꯈꯣꯏ ꯉꯥꯎꯔꯒ ꯂꯩꯁꯦ ꯍꯥꯏꯕ ꯅꯠꯇꯦꯕ꯫ ꯑꯩꯈꯣꯏ ꯃꯌꯥꯝ ꯀꯣ, ꯏꯁꯩ ꯁꯛꯃꯤꯟꯅꯔꯒ ꯅꯪꯒꯤ ꯅꯨꯡꯉꯥꯏꯕꯒꯤ ꯄ꯭ꯔꯣꯒ꯭ꯔꯥꯝꯗꯣ ꯑꯩꯈꯣꯏ ꯅꯤꯡꯊꯤꯅ ꯄꯥꯡꯊꯣꯛꯅꯤꯡꯕꯒꯤ ꯋꯥꯅꯤꯗ꯫ ꯒꯥꯡꯃꯩ, ꯁꯤ ꯅꯪꯒꯤ ꯕꯥꯔꯇꯣꯟꯅꯤ꯫ ꯑꯦ, ꯀꯔꯤꯅꯣ ꯁꯤꯒꯤ ꯕꯥꯔꯇꯣꯟꯁꯤ? ꯖꯣꯟ ꯒꯥꯡꯃꯩ, ꯄꯨꯂꯤꯁ ꯁ꯭ꯇꯦꯁꯟ꯫ ꯀꯔꯤꯅꯣ ꯖꯣꯟ ꯒꯥꯡꯃꯩ ꯍꯥꯏꯔꯒ ꯀꯔꯤꯒꯤꯅꯣ ꯄꯨꯂꯤꯁ ꯁ꯭ꯇꯦꯁꯟ ꯏꯁꯤ ꯀꯔꯤꯒꯤꯅꯣ? ꯇꯃꯦꯡꯂꯣꯡ ꯍꯥꯏꯅ ꯏꯗꯧ ꯅꯠꯇ꯭ꯔꯣ? ꯑꯁ, ꯍꯣꯏ, ꯇꯃꯦꯡꯂꯣꯡꯅ ꯏꯗꯧꯅꯦꯕ꯫ ꯑꯗꯨ ꯕ꯭ꯔꯦꯀꯦꯠ ꯀꯣꯏꯁꯤꯜꯂꯒ ꯇꯃꯦꯡꯂꯣꯡꯅ ꯏꯔꯒꯦꯁꯦ꯫ ꯑꯁ, ꯌꯥꯔꯦꯗ, ꯐꯥꯒꯤ ꯇꯧꯕꯅꯤꯗ ꯑꯩꯅ꯫ ꯑꯁ, ꯑꯩꯒꯤꯁꯨ ꯍꯌꯦꯡ ꯖꯨꯟꯔꯩꯒ ꯂꯨꯍꯣꯡꯕꯗꯀꯣ, ꯏꯟꯚꯥꯏꯇꯦꯁꯟ ꯀꯥꯔꯗꯇꯨ ꯅꯈꯣꯏꯗ ꯁꯣꯝꯗ ꯄꯤꯒꯗꯧꯔꯤꯕꯅꯤꯗ꯫ ꯑꯁ, ꯑꯣ, ꯅꯪꯒꯤ ꯏꯟꯚꯥꯏꯇꯦꯁꯟ ꯀꯥꯔꯗꯁꯤꯗꯤ ꯌꯥꯝ ꯐꯖꯩ꯫ ꯀꯔꯤꯒꯤ ꯅꯪ ꯄꯩꯁꯥꯁꯤ ꯃꯌꯥꯝ ꯆꯪꯍꯜꯂꯒ ꯅꯝꯕ ꯀꯔꯤꯒꯤꯔ ꯁꯤꯕꯣ? ꯁꯤꯗ ꯄꯩꯁꯥ ꯆꯪꯍꯟꯒꯗꯕ ꯁꯔꯨꯛ ꯍꯌꯦꯡ ꯁꯥ ꯊꯣꯡꯕꯗꯨꯗ ꯃꯇꯨꯝꯗꯨ ꯆꯥꯎꯅ ꯆꯥꯎꯅ ꯊꯣꯡꯉꯗꯤ ꯍꯥꯎꯒꯗꯕꯅꯤꯗꯣ꯫ ꯑꯣ, ꯅꯪꯅ ꯕꯥꯔꯇꯣꯟꯗꯅ ꯄꯩꯁꯥ ꯆꯪꯍꯜꯂꯦ, ꯍꯌꯦꯡ ꯁꯥ ꯊꯣꯡꯕꯗꯅ ꯅꯪꯅ ꯇꯧꯒꯗꯕꯗꯣ ꯑꯩꯅ ꯈꯪꯉꯕꯅꯤꯗꯣ꯫ ꯒꯥꯡꯃꯩ, ꯑꯩꯅ ꯁꯥ ꯊꯣꯡꯕꯗ ꯀꯩꯗꯧꯗꯣꯏꯅꯣ? ꯀꯔꯤꯅꯣꯕ ꯅꯪ ꯈꯜꯂꯤꯗꯣ ꯍꯥꯏꯔꯛꯎꯅꯦ꯫ ꯑꯁ, ꯔꯥꯍꯨꯜ, ꯅꯪꯁꯨ ꯑꯩꯅ ꯅꯪ ꯃꯨꯟꯅ ꯈꯪꯕ ꯃꯤꯅꯤꯗ꯫ ꯅꯪꯅ ꯍꯌꯦꯡ ꯇꯧꯒꯗꯣꯔꯤꯗꯣꯀꯣ, ꯅꯈꯣꯏ ꯃꯤꯇꯩꯒꯤ ꯑꯃ ꯂꯩ, ꯁꯥ ꯊꯣꯡꯕꯅꯦꯅ ꯊꯣꯡꯉꯒꯀꯣ, ꯃꯤ ꯈꯔ ꯇꯤꯟꯕꯗꯅ ꯑꯂꯨ ꯈꯔ ꯌꯥꯝꯅ ꯍꯥꯞꯆꯤꯟꯕ, ꯑꯗꯨꯒ ꯀꯔꯤꯅꯣ ꯑꯩꯈꯣꯏꯒꯤ ꯁꯥ ꯕꯣꯔꯤ ꯍꯥꯏꯕ꯭ꯔꯥ, ꯅ꯭ꯌꯨꯇ꯭ꯔꯦꯂꯥꯗꯣ ꯈꯔ ꯌꯥꯝꯅ ꯍꯥꯞꯆꯤꯜꯂꯒꯀꯣ, ꯁꯥꯗꯨꯅ ꯃꯅꯝ ꯑꯣꯏꯅ ꯈꯔ ꯅꯝꯃꯒ ꯌꯥꯝꯅ ꯌꯥꯝꯅ ꯌꯦꯟꯕ ꯑꯃ ꯇꯧꯏꯅꯦ ꯅꯈꯣꯏꯒꯤ꯫ ꯒꯥꯡꯃꯩ, ꯑꯩꯒꯤꯗꯤ ꯑꯗꯨ ꯇꯧꯔꯣꯏꯗ꯫ ꯑꯆꯝꯕ ꯆꯥꯕꯅ ꯑꯆꯝꯕ, ꯁꯥ ꯆꯥꯕꯅ ꯁꯥ ꯆꯥꯕ, ꯑꯗꯨꯒ ꯚꯦꯖꯤꯇꯦꯔꯤꯌꯟꯒꯤꯅ ꯚꯦꯖꯤꯇꯦꯔꯤꯌꯟ꯫ ꯐꯖꯅ ꯇꯣꯉꯥꯟꯅ ꯇꯧꯅꯤꯗ꯫ ꯍꯣꯏꯅꯦ, ꯑꯗꯨꯃꯥꯏꯅ ꯇꯧꯁꯤꯅꯦ꯫ ꯑꯁ, ꯑꯗꯨꯒ ꯅꯈꯣꯏꯒꯤ ꯑꯃ ꯂꯩꯀꯣ, ꯑꯩꯅ ꯄꯥꯝꯗꯕ ꯑꯃ ꯂꯩ꯫ ꯃꯤꯅ ꯌꯥꯝꯅ ꯌꯥꯝꯅ ꯆꯥꯗꯅꯕꯅꯤꯅ ꯃꯣꯔꯣꯛ ꯌꯥꯝ ꯊꯥꯛꯆꯟꯕꯗꯣ, ꯑꯁ, ꯑꯩꯈꯣꯏꯗꯤ ꯄꯥꯝꯗꯦꯀꯣ꯫ ꯑꯩꯈꯣꯏ ꯆꯤꯡꯒꯤꯗꯤ ꯁꯥꯗꯣ ꯃꯇꯨꯝ ꯆꯥꯎꯅ ꯆꯥꯎꯅ ꯇꯧꯔꯒꯀꯣ, ꯃꯣꯔꯣꯛꯁꯨ ꯍꯥꯞꯄꯣꯏꯗꯣ, ꯏꯁꯤꯡꯗ ꯃꯨꯟꯅ ꯐꯨꯠꯂꯒ ꯆꯥꯕꯅꯤꯅ ꯑꯩꯈꯣꯏꯗꯤ ꯏꯁꯥꯁꯨ ꯁꯣꯛꯇꯦ, ꯄꯨꯛꯁꯨ ꯆꯥꯎꯈꯠꯇꯦ꯫ ꯅꯈꯣꯏ ꯃꯩꯇꯩꯒꯤꯗꯤ ꯂꯣꯏꯔꯦ, ꯊꯥꯎ ꯇꯞ ꯇꯥꯏꯅ ꯍꯥꯞꯅ, ꯃꯣꯔꯣꯛ ꯇꯞ ꯇꯥꯏꯅ ꯍꯥꯞꯂꯒꯀꯣ, ꯍꯔꯥꯎꯕꯒꯤ ꯅꯨꯡꯉꯥꯏꯕꯒꯤ ꯆꯥꯕ꯭ꯔꯥ ꯍꯥꯏꯕꯕꯨ ꯅꯣꯡꯉꯥꯜꯂꯒ ꯑꯗꯨꯝ ꯃꯅꯨꯡ ꯆꯪꯕꯗ ꯁꯤꯒꯦ ꯇꯧꯕꯅꯤꯅꯦ꯫ ꯒꯥꯡꯃꯩ, ꯒꯥꯡꯃꯩ꯫ ꯆꯨꯝꯃꯦ, ꯆꯨꯝꯃꯦ, ꯆꯨꯝꯃꯦ꯫ ꯑꯗꯨ ꯅꯪꯅ ꯍꯥꯟꯅ ꯍꯥꯏꯔꯕꯅꯤꯅ ꯑꯩ ꯑꯗꯨ ꯇꯧꯗꯅꯕ ꯍꯣꯠꯅꯔꯒꯦ꯫ ꯑꯗꯨꯒ ꯑꯦꯗꯚꯥꯟꯁ ꯑꯣꯏꯅꯁꯨ ꯑꯩꯈꯣꯏꯒꯤ ꯁ꯭ꯇꯦꯁꯟꯁꯤꯗꯁꯨ ꯄꯥꯡꯊꯣꯛꯅꯕ ꯇꯧꯒꯦ꯫ ꯑꯗꯨ ꯁꯤꯅ ꯁꯥꯔ ꯇꯌꯥꯏꯒꯤꯅꯦꯕ꯫ ꯑꯗꯨ ꯅꯪ ꯈꯔ ꯄꯤꯕꯤꯔꯨꯒꯦꯔꯕ? ꯑꯦ, ꯅꯪꯒꯤ ꯕꯥꯔꯇꯣꯟꯕꯨ ꯑꯩꯅ ꯇꯧꯒꯗ꯭ꯔꯅꯦ? ꯑꯁ, ꯑꯉꯛꯄꯅꯤꯗ ꯅꯪꯁꯨ꯫ ꯅꯪꯒꯤ ꯃꯑꯣꯡꯁꯤꯗꯤ ꯅꯪꯒꯤ ꯂꯩꯀꯥꯏꯒꯤ ꯕꯥꯔꯇꯣꯟ ꯇꯧꯕꯁꯨ ꯑꯩꯉꯣꯟꯗ ꯇꯧ ꯍꯥꯏꯔꯛꯀꯅꯤꯀꯣ꯫ ꯒꯥꯡꯃꯩ, ꯑꯗꯨꯒꯤ ꯅꯠꯇꯦꯕ꯫ ꯁꯥꯔ ꯇꯌꯥꯏꯗ ꯄꯤꯕꯗꯣ, ꯏꯀꯥꯏꯖꯩꯕꯣ꯫ ꯅꯪ ꯈꯔ ꯆꯪꯉꯛꯄꯤꯔꯝꯃꯣꯕ꯫ ꯁꯤꯅ ꯁꯥꯔ ꯔꯥꯖꯦꯟꯒꯤꯅꯤ꯫ ꯑꯇꯩꯗꯤ ꯑꯩ ꯂꯣꯏ ꯄꯤꯔꯒꯦꯕ꯫ ꯁꯤꯅ ꯈꯔ ꯄꯤꯔꯝꯃꯣꯕ꯫ ꯑꯁ, ꯌꯥꯅꯤꯗ ꯅꯪꯁꯨ꯫ ꯂꯥꯛꯑꯣ, ꯑꯩꯒ ꯆꯪꯁꯤ ꯂꯥꯛꯑꯣ꯫ ꯑꯩꯒ ꯍꯥꯏꯃꯤꯟꯅꯁꯤ, ꯅꯪ ꯍꯥꯏꯕ ꯇꯜꯂꯁꯨ ꯑꯩ ꯍꯥꯏꯒꯦꯕ꯫ ꯂꯥꯛꯑꯣꯕ꯫ ꯑꯁ, ꯒꯥꯡꯃꯩ, ꯑꯩ ꯆꯪꯕꯗꯨ ꯐꯔꯛ ꯇꯥꯏꯌꯦꯕ꯫ ꯑꯩ ꯉꯁꯥꯏꯅ ꯆꯪꯉꯗꯤ ꯁꯟꯇꯣꯁꯀ ꯆꯪꯕ ꯌꯥꯔꯕꯅꯤ꯫ ꯑꯁ, ꯀꯩꯁꯨ ꯇꯧꯔꯣꯏꯕ, ꯅꯪꯅ ꯀꯤꯕꯁꯤꯅ, ꯀꯤꯕꯁꯤꯅ꯫ ꯅꯈꯣꯏꯅ ꯁꯥꯔ ꯇꯤ ꯑꯥꯏꯁꯦ ꯄꯪꯀꯤꯗ ꯀꯤꯔꯤꯁꯤ ꯀꯩꯅꯣ? ꯑꯩꯗꯤ ꯃꯥꯒ ꯁꯨꯝ ꯋꯥꯔꯤ ꯁꯥꯟꯅꯕꯗꯒꯤ ꯑꯩꯒ ꯃꯥꯒ ꯃꯔꯨꯞ ꯑꯣꯏꯔꯕꯅꯤ꯫ ꯏꯁ, ꯍꯥ? ꯅꯪꯒ ꯃꯔꯨꯞ ꯑꯣꯏꯔꯦꯕ? ꯐꯔꯦꯅꯦ, ꯑꯗꯣ ꯑꯩꯈꯣꯏ ꯊꯣꯡꯖꯤꯟꯗ ꯂꯩꯍꯧꯒꯦꯀꯣ꯫ ꯅꯪ ꯆꯪꯉꯒ ꯄꯤꯌꯣꯕ꯫ ꯑꯁ, ꯂꯥꯛꯇ ꯂꯥꯛꯑꯣꯕ, ꯑꯩ ꯇꯧꯒꯦ, ꯂꯥꯛꯑꯣꯁꯦ꯫ ꯂꯥꯛꯑꯣ, ꯆꯪꯁꯤ ꯂꯥꯛꯑꯣꯁꯦ꯫ ꯂꯥꯛꯑꯣ꯫ ꯑꯩꯈꯣꯏ ꯁ꯭ꯇꯦꯁꯟꯁꯤꯗ ꯂꯩꯕ ꯏꯆꯤꯟ ꯏꯅꯥꯎ ꯃꯌꯥꯝ, ꯔꯥꯍꯨꯜ ꯂꯨꯍꯣꯡꯒꯗꯧꯔꯦꯀꯣ꯫ ꯑꯩꯒꯤ ꯈꯨꯠꯇ ꯄꯥꯏꯕ ꯕꯥꯇꯣꯟꯁꯤ ꯌꯦꯡꯉꯣ꯫ ꯅꯈꯣꯏꯒꯤꯁꯨ ꯂꯣꯏꯅ ꯃꯥꯅ ꯄꯤꯔꯛꯑꯅꯤ꯫ ꯑꯗꯨ ꯀꯥꯎꯒꯅꯨꯀꯣ꯫ ꯕꯥꯇꯣꯟꯁꯦ ꯑꯔꯥꯏꯕ ꯅꯠꯇꯦ꯫ ꯕꯥꯇꯣꯟꯁꯤꯒꯤ ꯃꯅꯨꯡꯗ 700,000 ꯑꯃꯃꯝꯗꯤ ꯍꯥꯞꯇꯕ ꯌꯥꯔꯣꯏ꯫ ꯑꯁ, ꯀꯩꯅꯣ ꯒꯥꯡꯃꯩ ꯅꯪ ꯍꯥꯏꯗꯨꯕꯣ? ꯑꯁ, ꯑꯁꯦꯡꯕ ꯅꯠꯇ꯭ꯔꯣ ꯑꯩꯅ ꯍꯥꯏꯔꯤꯁꯦ, ꯏꯇꯥꯎ? ꯃꯈꯣꯏ ꯐ꯭ꯔꯤꯗ ꯂꯥꯛꯄ ꯌꯥꯕ꯭ꯔꯣ? ꯅꯪꯒꯤ ꯅꯨꯡꯉꯥꯏ ꯌꯥꯏꯐꯕꯒꯤ ꯑꯉꯝ ꯑꯉꯝꯕ ꯃꯈꯣꯏꯁꯨ ꯄꯤꯕ ꯇꯥꯕꯅꯤ ꯀꯔꯤꯅꯣ꯫ ꯂꯥꯛꯑꯣ, ꯆꯪꯁꯤ ꯂꯥꯛꯑꯣ꯫ ꯑꯩ ꯍꯥꯏꯒꯦ ꯂꯥꯛꯑꯣ꯫ ꯑꯁ, ꯆꯣꯞꯇꯅꯅꯦ꯫ ꯁꯥꯔ, ꯑꯩ ꯑꯃꯨꯛꯇ ꯆꯪꯖꯔꯒꯦ, ꯁꯥꯔ꯫ ꯒꯥꯡꯃꯩ, ꯀꯩꯗꯧꯔꯦ? ꯁꯥꯔ, ꯁꯥꯔꯒꯤ ꯕꯥꯇꯣꯟꯅꯤ, ꯁꯥꯔ꯫ ꯑꯦ, ꯀꯔꯤꯒꯤ ꯕꯥꯇꯣꯟꯅꯣ? ꯁꯥꯔ, ꯃꯤꯡ ꯏꯔꯤꯗꯨ ꯌꯦꯡꯕꯤꯌꯨ, ꯁꯥꯔ꯫ ꯍꯣꯏꯅꯦ, ꯃꯤꯡ ꯏꯕꯁꯤꯕꯨꯗꯤ ꯌꯦꯡꯅꯤꯅꯦ꯫ ꯅꯪꯅ ꯈꯪꯉꯗꯤ ꯀꯅꯥꯒꯤꯅꯣ ꯍꯥꯏꯕꯅꯤꯗ꯫ ꯁꯥꯔ, ꯑꯩꯈꯣꯏꯒꯤ ꯔꯥꯍꯨꯜ ꯂꯨꯍꯣꯡꯗꯣꯔꯦ, ꯁꯥꯔ꯫ ꯍꯥ? ꯔꯥꯍꯨꯜꯕꯣ? ꯃꯥꯅꯦ, ꯁꯥꯔ꯫ ꯑꯗꯨ ꯏꯔꯤꯗꯨꯗꯤ ꯔꯥꯍꯨꯜ ꯋꯦꯗꯁ ꯊꯣꯏꯅꯨ, ꯁꯥꯔ꯫ ꯑꯦ, ꯒꯥꯡꯃꯩ꯫ ꯁꯤꯗꯤ ꯌꯥꯝ ꯅꯨꯡꯉꯥꯏꯕ ꯄꯥꯎꯅꯤꯅ꯫ ꯌꯥꯝꯅ ꯐꯔꯦ꯫ ꯑꯗꯨ ꯁꯥꯔ, ꯃꯤꯒꯤ ꯃꯄꯥꯟ ꯂꯝꯗꯒ ꯇꯧꯅꯕ ꯃꯑꯣꯡꯗꯨꯗ ꯁꯥꯔ, ꯑꯩꯈꯣꯏ ꯄꯨꯂꯤꯁ ꯁ꯭ꯇꯦꯁꯟꯁꯤꯗ ꯂꯩꯕ ꯄꯥꯈꯪ ꯑꯣꯏꯕ ꯄꯨꯝꯅꯃꯛꯁꯦ ꯁꯥꯔ, ꯅꯣꯡꯃꯇꯗ ꯃꯐꯝ ꯑꯁꯤꯗ ꯂꯨꯍꯣꯡꯕ ꯌꯥꯔꯣꯏꯗ꯭ꯔꯥ ꯁꯥꯔ? ꯒꯥꯡꯃꯩ, ꯀꯔꯤꯅꯣ ꯅꯪ ꯍꯥꯏ ꯋꯥꯗꯨꯕꯣ? ꯑꯁ, ꯑꯗꯨꯒꯤ ꯅꯠꯇꯦꯗ ꯁꯥꯔ꯫ ꯃꯌꯥꯝꯁꯨ ꯁꯨꯝ ꯂꯨꯍꯣꯡꯅꯔꯗꯤ ꯁꯥꯔ, ꯑꯩꯈꯣꯏꯁꯨ ꯂꯨꯍꯣꯡꯅꯤꯡꯉꯛꯄ ꯁꯥꯔ꯫ ꯑꯦ, ꯀꯔꯤꯅꯣꯅꯦ ꯅꯪ ꯍꯥꯏꯁꯤꯕꯣ? ꯂꯨꯍꯣꯡꯕ ꯍꯥꯏꯁꯤꯗꯤ ꯌꯥꯝ ꯂꯨꯕ ꯊꯕꯛꯅꯤꯗ꯫ ꯅꯨꯄꯤ ꯑꯃꯒ ꯅꯨꯄꯥ ꯑꯃꯒꯤ ꯄꯨꯟꯁꯤ ꯆꯨꯞꯄꯒꯤ ꯍꯟꯇꯣꯛꯅꯕ ꯌꯥꯗꯕ, ꯑꯗꯨꯒ ꯊꯥꯡꯖꯤꯟꯈꯤꯕ ꯈꯣꯡꯐꯝ ꯑꯁꯤꯅꯅꯦ ꯂꯦꯡꯕ ꯌꯥꯗꯕ꯫ ꯑꯗꯨꯒ ꯃꯁꯤꯗꯤ ꯐꯥꯒꯤ ꯑꯣꯏꯕ ꯊꯕꯛ ꯅꯠꯇꯦ꯫ ꯑꯗꯨꯅ ꯃꯌꯥꯝ ꯄꯨꯟꯅ ꯍꯣꯡꯕ ꯍꯥꯏꯕꯗꯣ, ꯍꯣꯏ, ꯃꯄꯥꯟ ꯂꯝꯗ ꯂꯨꯍꯣꯡꯕ ꯉꯝꯖꯗꯕ, ꯃꯈꯣꯏꯒꯤꯗꯃꯛꯇ ꯁꯦꯜ ꯄꯨꯊꯣꯛꯄ ꯉꯝꯗꯕ ꯃꯤꯁꯤꯡ ꯑꯗꯣ ꯆꯥꯎꯔꯕ ꯁ꯭ꯇꯦꯗꯤꯌꯝ ꯑꯃꯗ NGOꯒꯤ ꯈꯨꯠꯊꯥꯡꯗ ꯅꯠꯇ꯭ꯔꯒ ꯀꯅꯥꯒꯨꯝꯕ ꯃꯤꯑꯣꯏ ꯈꯔꯅ ꯁꯦꯜ ꯄꯨꯊꯣꯛꯑꯒ ꯃꯌꯨꯝ ꯄꯥꯜꯂꯒ ꯂꯨꯍꯣꯡꯕ ꯉꯝꯖꯗꯕ ꯃꯤꯁꯤꯡ ꯑꯗꯣ ꯄꯨꯟꯅ ꯂꯨꯍꯣꯡꯐꯝ ꯑꯃꯗ ꯁꯤꯜꯂꯒ ꯂꯨꯍꯣꯡꯉꯦ ꯍꯥꯏꯕꯒꯤ ꯋꯥꯅꯤ꯫ ꯑꯩꯈꯣꯏ ꯄꯨꯂꯤꯁ ꯁ꯭ꯇꯦꯁꯟꯁꯤꯗ ꯂꯩꯔꯤꯕ ꯄꯥꯈꯪ ꯃꯌꯥꯝꯁꯤ ꯑꯗꯨꯝ ꯍꯥꯏꯅꯒ ꯂꯨꯍꯣꯡꯗꯅ ꯇꯧꯔꯗꯤ ꯒꯥꯡꯃꯩ, ꯑꯁ, ꯍꯧꯖꯤꯛꯀꯤ ꯃꯇꯝꯁꯤꯗ ꯉꯥꯡꯕꯤꯅꯕ ꯆꯩꯕꯤꯅꯕꯅ ꯁꯧ ꯁꯥꯅ ꯃꯤꯀꯨꯞ ꯈꯨꯗꯤꯡꯒꯤ ꯂꯩꯇ꯭ꯔꯀꯥꯟꯁꯤꯗ, ꯇ꯭ꯔꯣꯜ ꯇꯧꯅꯕ ꯃꯤꯀꯨꯞ ꯍꯥꯡꯗꯅ ꯂꯩꯔꯕ ꯀꯥꯟꯁꯤꯗ ꯒꯥꯡꯃꯩ ꯃꯤꯅ ꯐꯖꯅ ꯉꯥꯡꯉꯣꯏꯗ꯫ ꯍꯣꯏ ꯁꯥꯔ, ꯑꯗꯨꯕꯨꯗꯤ ꯀꯔꯤꯁꯨ ꯀꯥꯏꯗ꯭ꯔꯦꯗ ꯁꯥꯔ꯫ ꯑꯗ ꯑꯩꯅ ꯍꯥꯏꯖꯅꯤꯡꯕ ꯑꯃꯗꯤ ꯂꯩꯕ ꯁꯥꯔ꯫ ꯒꯥꯡꯃꯩ, ꯀꯔꯤꯅꯣꯀꯣ ꯍꯥꯏꯌꯨ ꯌꯥꯗ꯭ꯔꯣ? ꯁꯥꯔ, ꯁꯥꯔꯒꯤ ꯃꯈꯥꯗ ꯂꯩꯕꯁꯤꯡꯁꯨ ꯂꯨꯍꯣꯡꯕꯁꯦ ꯃꯊꯪ ꯃꯊꯪ ꯍꯧꯔꯕꯅꯤꯅ ꯁꯥꯔ, ꯁꯥꯔꯒꯤ ꯂꯨꯍꯣꯡꯕꯒꯤ ꯕꯥꯇꯣꯟ ꯇꯧꯕꯁꯨ ꯑꯩ ꯆꯠꯆꯅꯤꯡꯕ ꯁꯥꯔ꯫ ꯒꯥꯡꯃꯩ, ꯑꯩꯒꯤꯗꯤ ꯃꯤꯅ ꯌꯨꯝ ꯃꯩ ꯊꯥꯗꯣꯛꯈꯤꯕꯗꯒꯤ ꯌꯨꯝ ꯁꯥꯕ ꯀꯨꯏꯗ꯭ꯔꯤ꯫ ꯑꯗꯣ ꯑꯩꯒꯤ ꯂꯨꯍꯣꯡꯕꯁꯤꯒꯤ ꯃꯃꯥꯡꯗꯅꯦ, ꯑꯩꯒꯤ ꯏꯆꯟꯅꯨꯄꯤꯁꯦ ꯃꯁꯤ ꯍꯥꯟꯅ ꯂꯨꯍꯣꯡꯕꯤꯒꯦꯅꯁꯨ ꯈꯜꯂꯦ꯫ ꯑꯗꯨꯒ ꯅꯣꯏ ꯈꯪꯉꯤꯗꯨꯉꯥꯏ, ꯅꯣꯏꯒꯤ ꯃꯦꯗꯥꯝ ꯇꯝꯐꯥꯁꯨ ꯃꯄꯥꯟꯗ ꯂꯩꯔꯤꯗꯅ, ꯃꯥ ꯌꯥꯎꯗꯅ ꯑꯩ ꯂꯨꯍꯣꯡ ꯌꯥꯄꯣꯟꯇꯦꯅꯦ꯫ ꯑꯗꯨ ꯁꯥꯔ, ꯃꯥꯁꯨ ꯍꯥꯟꯅ ꯀꯧꯊꯣꯛꯑꯒ ꯂꯨꯍꯣꯡꯉꯒ ꯑꯃꯨꯛ ꯆꯠꯄ ꯌꯥꯔꯣꯏꯗ꯭ꯔꯥ ꯁꯥꯔ? ꯀꯔꯤꯅꯣꯗ ꯒꯥꯡꯃꯩ ꯅꯪ ꯍꯥꯏꯗꯨꯕꯣ? ꯃꯤꯒꯤ ꯇ꯭ꯔꯦꯅꯤꯡ ꯇꯧꯕꯗ ꯂꯨꯍꯣꯡꯈꯤꯒꯦ ꯍꯥꯏ ꯌꯥꯄꯣꯟꯇꯦꯗ꯫ ꯀꯨꯏꯔꯔꯣꯏꯌꯦ, ꯊꯣꯛꯂꯅꯤ꯫ ꯉꯁꯤ ꯅꯣꯡꯃ ꯅꯤꯅꯤꯁꯤꯗ ꯁꯣꯏꯗꯅ ꯊꯣꯛꯂꯅꯤ꯫ ꯌꯥꯝ ꯅꯨꯡꯉꯥꯏꯔꯦ ꯁꯥꯔ꯫ ꯑꯗꯨꯗꯤ ꯁꯥꯔ, ꯃꯦꯗꯥꯝ ꯊꯣꯛꯂꯛꯄꯒ ꯍꯦꯛꯇ ꯂꯨꯍꯣꯡꯅꯕꯒꯤ ꯃꯇꯝꯁꯦ ꯍꯦꯛꯇ ꯂꯦꯞꯄꯗ ꯀꯔꯤ ꯀꯥꯏꯒꯦ ꯁꯥꯔ? ꯒꯥꯡꯃꯩ, ꯊꯕꯛ ꯄꯣꯁꯇꯤꯡꯒ ꯇꯥꯗ꯭ꯔꯤꯗ꯫ ꯀꯔꯤꯒꯤꯅꯣ ꯍꯥꯊꯨ ꯍꯥꯊꯨ ꯑꯩꯕꯨ ꯂꯨꯍꯣꯡꯅꯤꯡꯉꯤꯁꯤꯕꯣ? ꯑꯁ, ꯑꯗꯨꯒꯤ ꯅꯠꯇꯦꯗ ꯁꯥꯔ꯫ ꯕꯥꯇꯣꯟ ꯇꯧꯕ ꯍꯧꯈ꯭ꯔꯕꯅꯤꯅ ꯃꯊꯪ ꯃꯊꯪ ꯇꯧꯕ ꯆꯠꯅꯤꯡꯕ꯫ ꯑꯗꯨꯒ ꯃꯌꯥꯝꯒꯤ ꯂꯣꯏꯈ꯭ꯔꯒꯗꯤ ꯁꯥꯔ, ꯑꯩꯁꯨ ꯋꯥꯈꯜ ꯑꯃ ꯈꯜꯂꯛꯄ ꯌꯥꯏꯗꯅꯀꯣ ꯁꯥꯔ꯫ ꯅꯪꯁꯨ ꯖꯨꯟꯔꯩꯗ ꯋꯥꯐꯝꯗꯣ ꯍꯧꯗꯣꯛꯑꯣꯗꯅ꯫ ꯅꯈꯣꯏꯗꯤ ꯂꯣꯏꯅ ꯂꯨꯍꯣꯡꯕ ꯌꯥꯔꯦ꯫ ꯁꯥꯔ, ꯑꯗꯨꯕꯨꯗꯤ ꯃꯌꯥꯝ ꯃꯊꯪ ꯃꯊꯪ ꯍꯣꯡꯅꯔꯗꯤ ꯑꯩꯁꯨ ꯀꯌꯥꯝ ꯀꯨꯏꯅ ꯂꯩꯔꯨꯅꯦꯒꯦ ꯁꯥꯔ? ꯃꯌꯥꯝꯅ ꯁꯪꯒꯣꯏ ꯂꯨꯀꯣꯏ ꯇꯦꯛꯅꯔꯗꯤ ꯑꯩꯒꯤꯁꯨ ꯁꯪꯒꯣꯏ ꯂꯨꯀꯣꯏꯗꯣ ꯑꯗꯨꯝ ꯇꯦꯛꯀꯅꯤꯗ ꯁꯥꯔ꯫ ꯒꯥꯡꯃꯩ, ꯐꯔꯦ ꯐꯔꯦ꯫ ꯑꯗꯨ ꯅꯪꯅ ꯕꯥꯇꯣꯟ ꯇꯧꯔꯤꯁꯤꯕꯨ ꯔꯥꯍꯨꯜꯅ ꯀꯔꯥꯏ ꯆꯠꯈ꯭ꯔꯕ? ꯁꯥꯔ, ꯁꯥꯔꯗ ꯕꯥꯇꯣꯟ ꯇꯧꯕꯗ ꯏꯀꯥꯏꯖꯩꯌꯦ, ꯃꯥ ꯊꯣꯡꯖꯤꯟꯗ ꯂꯦꯞꯇꯨꯅ ꯂꯩ꯫ ꯀꯩꯅꯣ ꯍꯥꯏꯁꯤꯕꯣ? ꯑꯁ, ꯑꯩꯅ ꯏꯀꯥꯏꯖꯩꯅ ꯑꯃꯨꯛ ꯍꯥꯏꯈ꯭ꯔꯦꯅꯦ꯫ ꯃꯥꯒꯤ ꯁꯦꯡꯅ ꯁꯦꯡꯅ ꯂꯣꯏꯅ ꯍꯥꯏꯕꯁꯤ ꯃꯁꯤ꯫ ꯁꯟꯇꯣꯁ, ꯆꯠꯁꯤꯔꯣ? ꯆꯠꯁꯤꯔꯣ? ꯑꯝꯇ ꯀꯧꯁꯜꯂꯣꯅꯦ, ꯑꯩ ꯋꯥꯔꯤ ꯁꯥꯟꯅꯒꯦ꯫ ꯐꯅꯤ, ꯁꯥꯔ꯫ ꯑꯦ, ꯔꯥꯍꯨꯜ, ꯀꯔꯤ ꯇꯧꯕ꯭ꯔꯣ? ꯅꯈꯣꯏ ꯆꯦꯟꯕꯗꯤ ꯀꯔꯤꯅꯣ? ꯁꯥꯔꯅ ꯆꯪꯉꯛꯈꯣ ꯍꯥꯏꯌꯦ꯫ ꯑꯁꯦꯡꯕꯅꯦ, ꯂꯥꯛꯈꯣ ꯍꯥꯏꯌꯦ꯫ ꯁꯥꯔꯅ ꯅꯪ ꯆꯪꯉꯛꯈꯣ ꯍꯥꯏꯔꯤꯌꯦ꯫ ꯑꯁ, ꯑꯩ ꯑꯇꯩ ꯕꯥꯔꯇꯣꯟ ꯇꯧꯔꯨꯈꯤꯒꯦ ꯑꯝꯇ꯫ ꯑꯁ, ꯁꯥꯔꯅ ꯀꯧꯕꯅꯦ, ꯑꯩꯗꯤ ꯈꯪꯗꯦꯀꯣ꯫ ꯂꯥꯛꯇ꯭ꯔꯗꯤ ꯁꯥꯔꯅ ꯁꯥꯎꯒꯅꯤꯗ꯫ ꯑꯁ꯫ ꯂꯥꯛꯑꯣ, ꯁꯟꯇꯣꯁ꯫ ꯆꯪꯉꯨꯔꯁꯤ ꯂꯥꯛꯑꯣ꯫ ꯑꯁ, ꯅꯪꯒꯤ ꯒꯥꯡꯃꯩꯁꯤꯅ ꯉꯁꯥꯏ ꯃꯈꯩ ꯑꯩꯈꯣꯏꯅ ꯀꯣꯛꯄꯤꯔꯁꯨ ꯐꯕꯗꯨꯗ꯫ ꯁꯥꯔ, ꯑꯝꯇ ꯆꯪꯖꯔꯒꯦ꯫ ꯁꯟꯇꯣꯁ, ꯔꯥꯍꯨꯜ, ꯆꯪꯉꯣ, ꯆꯪꯉꯣ꯫ ꯂꯥꯛꯑꯣ, ꯁꯤ ꯆꯪꯉꯣ꯫ ꯁꯥꯔ, ꯀꯔꯤꯒꯤꯅꯣ ꯅꯨꯡꯉꯥꯏꯕ ꯄꯥꯎꯁꯤꯕꯨ ꯑꯩꯉꯣꯟꯗ ꯅꯆꯤꯟꯅ ꯇꯝꯅꯤꯡꯗ꯭ꯔꯤ ꯀꯔꯤꯒꯤꯅꯣ? ꯁꯥꯔ, ꯁꯨꯝ ꯒꯥꯡꯃꯩꯅ ꯕꯥꯔꯇꯣꯟꯗꯣ ꯃꯥ ꯇꯧꯖꯒꯦꯅ ꯁꯨꯝ ꯍꯥꯏꯕ꯫ ꯑꯗꯨꯗ, ꯑꯦ, ꯀꯔꯤꯅꯣ ꯍꯥꯏꯁꯤꯕꯣ? ꯑꯩꯅ ꯕꯥꯔꯇꯣꯟ ꯇꯧꯒꯦ ꯍꯥꯏꯈꯤꯕ꯭ꯔꯥ ꯍꯥꯏꯁꯤꯕꯣ? ꯌꯥꯔꯦ, ꯌꯥꯔꯦ, ꯒꯥꯡꯃꯩ, ꯉꯥꯏꯈꯣ꯫ ꯃꯁꯤꯗꯤ ꯄꯨꯔꯥ ꯕꯤꯔꯥꯒꯤ ꯃꯤꯅꯤꯅꯦ꯫ ꯑꯩꯅ ꯕꯥꯔꯇꯣꯟ ꯇꯧꯒꯦ ꯍꯥꯏꯒꯅꯤ ꯍꯦꯛꯇ ꯍꯥꯏꯖꯤꯜꯂꯤ ꯋꯥꯅꯤ꯫ ꯐꯔꯦ, ꯐꯔꯦ꯫ ꯂꯨꯍꯣꯡꯕꯗ ꯑꯩꯈꯣꯏ ꯃꯌꯥꯝ ꯄꯨꯟꯅ ꯌꯥꯎꯕ ꯇꯥꯔꯦꯗꯅ꯫ ꯁꯟꯇꯣꯁ꯫ ꯁꯥꯔ꯫ ꯒꯥꯡꯃꯩꯅ ꯍꯥꯏꯔꯤꯕ ꯁ꯭ꯇꯦꯁꯟ ꯑꯁꯤꯗ ꯂꯩꯔꯤꯕ ꯄꯥꯈꯪꯁꯤꯡꯁꯤ ꯂꯣꯏꯅ ꯂꯨꯍꯣꯡꯕ ꯄꯥꯝꯃꯦ ꯍꯥꯏꯔꯤꯅꯦ꯫ ꯕꯥꯔꯇꯣꯟ ꯇꯧꯕ ꯆꯠꯂꯤꯉꯩꯗ ꯂꯣꯏꯅꯃꯛ ꯇꯧꯒꯦ ꯍꯥꯏꯔꯤ, ꯀꯝꯗꯧꯕ? ꯁꯥꯔ, ꯌꯥꯕꯨꯗꯤ ꯌꯥꯕꯅꯤ, ꯁꯥꯔ꯫ ꯑꯗ ꯃꯁꯤꯒꯤ ꯔꯥꯍꯨꯜꯒꯤ ꯃꯊꯪꯁꯦ ꯁꯥꯔ ꯇꯥꯔꯒꯗꯤ ꯑꯇꯩꯁꯨ ꯃꯊꯪ ꯃꯊꯪ ꯍꯣꯡꯉꯛꯇꯧ ꯃꯥꯜꯂꯦ, ꯁꯥꯔ꯫ ꯀꯔꯤ ꯍꯥꯏꯕ, ꯁꯟꯇꯣꯁ? ꯁꯥꯔ, ꯑꯩꯈꯣꯏꯒꯤꯁꯨ ꯃꯊꯪ ꯁꯨꯝ ꯇꯥꯔꯛꯄ ꯌꯥꯏ ꯍꯥꯏꯖꯔꯤꯕ꯫ ꯐꯔꯦ, ꯐꯔꯦ, ꯐꯔꯦ꯫ ꯑꯗꯨꯗꯤ ꯁꯥꯔ, ꯁꯥꯔ ꯔꯥꯖꯦꯟꯒꯤ ꯕꯥꯔꯇꯣꯟꯁꯨ ꯋꯥꯠꯂꯤꯌꯦ, ꯁꯥꯔ꯫ ꯑꯗꯨꯒ ꯑꯇꯩ ꯑꯩꯈꯣꯏꯒꯤ ꯄꯥꯔꯁꯣꯅꯦꯜꯁꯤꯡꯒꯤꯁꯨ ꯕꯥꯔꯇꯣꯟ ꯊꯨꯡꯈꯤꯒꯦ, ꯁꯥꯔ꯫ ꯑꯩꯅ ꯕꯥꯔꯇꯣꯟ ꯇꯧꯔꯤꯉꯩꯁꯤꯗ ꯃꯊꯪ, ꯃꯊꯪ, ꯃꯊꯪ ꯇꯧꯔꯨꯔꯒ, ꯁꯥꯔ, ꯃꯁꯤꯒꯤ ꯃꯇꯨꯡꯗꯒꯤ ꯃꯌꯥꯝ ꯃꯊꯪ, ꯃꯊꯪ ꯂꯣꯏꯔꯒꯁꯨ ꯁꯥꯔꯒꯤꯁꯨ ꯍꯣꯡꯅꯕ꯫ ꯍꯥ? ꯁꯥꯔ, ꯀꯩꯁꯨ ꯍꯥꯏꯗꯦ, ꯁꯥꯔ꯫ ꯑꯩꯈꯣꯏ ꯆꯠꯂꯨꯈꯤꯒꯦ, ꯁꯥꯔ꯫ ꯒꯥꯡꯃꯩ, ꯐꯔꯦ, ꯐꯔꯦ꯫ ꯁꯥꯔ, ꯀꯩꯗꯧꯔꯦ ꯕꯤꯃꯣ? ꯃꯄꯥꯟꯗ ꯊꯣꯏꯕꯤ ꯂꯩꯌꯦ, ꯁꯥꯔ꯫ ꯁꯥꯔꯒ ꯎꯅꯒꯦ ꯍꯥꯏꯌꯦ, ꯁꯥꯔ꯫ ꯑꯦ, ꯑꯗꯨꯗꯤ ꯆꯪꯍꯜꯂꯣ, ꯌꯥꯅꯤꯌꯦ, ꯑꯗꯨꯝ ꯆꯪꯍꯜꯂꯣ꯫ ꯐꯅꯤ, ꯁꯥꯔ꯫ ꯊꯣꯏꯕꯤ, ꯁꯥꯔꯅ ꯆꯪꯉꯣꯏ꯫ ꯌꯥꯝꯅ ꯐꯔꯦ꯫ ꯗꯗꯥ꯫ ꯊꯣꯏꯕꯤ, ꯀꯔꯤ ꯇꯧꯔꯦ? ꯗꯗꯥ, ꯀꯔꯤꯁꯨ ꯇꯧꯗꯦꯗ꯫ ꯗꯗꯥꯁꯨ ꯎꯗꯕ ꯀꯨꯏꯔꯦ꯫ ꯑꯩꯅ ꯇꯥꯕꯗ ꯗꯗꯥꯒꯤ ꯌꯨꯝꯁꯨ ꯍꯣꯡꯖꯜꯂꯦꯅ ꯇꯥꯏ꯫ ꯏꯃꯥꯈꯣꯏ, ꯏꯆꯟꯇꯣꯝꯕꯤꯈꯣꯏꯁꯨ ꯂꯣꯏꯅ ꯂꯩꯔꯦꯅ ꯇꯥꯏ꯫ ꯑꯧ, ꯑꯧ, ꯆꯨꯝꯃꯦ, ꯆꯨꯝꯃꯦ꯫ ꯌꯨꯝꯗꯣ ꯍꯣꯡꯖꯜꯂꯦ꯫ ꯑꯗꯨꯕꯨ ꯁꯪꯒꯥꯕ ꯑꯗꯨ ꯑꯗꯥ ꯀꯔꯤꯝ ꯇꯧꯗ꯭ꯔꯦ꯫ ꯇꯉꯥꯏ ꯐꯗꯅ ꯂꯥꯏ ꯇꯤꯟꯒꯤ ꯈꯔ ꯇꯧꯔꯒꯅꯦ, ꯑꯗꯨꯝ ꯍꯣꯡꯖꯟꯗ ꯌꯥꯗꯗꯅ ꯍꯣꯡꯖꯜꯂꯕ꯫ ꯏꯃꯥꯒ ꯏꯆꯟꯇꯣꯝꯕꯤꯒꯗꯨ ꯃꯇꯝ ꯀꯨꯏꯅ ꯚꯔꯥꯗ ꯂꯩꯗꯅꯅꯦ, ꯑꯩ ꯍꯦꯛꯇ ꯁꯠ ꯑꯅ ꯑꯗꯨꯝ ꯇꯧꯔꯕꯅꯤ꯫ ꯑꯗꯨ ꯂꯥꯡꯂꯦꯟꯗꯤ ꯀꯝꯗꯧꯔꯤꯕ? ꯗꯗꯥ, ꯂꯥꯡꯂꯦꯟ ꯑꯗꯨꯃꯛ ꯂꯥꯏꯔꯤꯛ ꯂꯥꯏꯁꯨꯗ ꯀꯟꯅ ꯍꯣꯠꯅꯔꯤ꯫ ꯑꯗꯨꯒ ꯅꯪꯒꯤ ꯊꯕꯛ ꯊꯧꯔꯝ ꯀꯔꯤ ꯀꯔꯤ ꯑꯋꯥꯠ ꯑꯄꯥ? ꯗꯗꯥ, ꯑꯩꯒꯤꯗꯤ ꯀꯔꯤꯁꯨ ꯑꯋꯥꯠ ꯑꯄꯥ ꯑꯃꯠꯇ ꯂꯩꯇ꯭ꯔꯦ꯫ ꯗꯗꯥꯅ ꯄꯨꯝꯅꯃꯛ ꯁꯤꯟꯗꯣꯛꯄꯗꯒꯤ ꯑꯩ ꯍꯧꯖꯤꯛꯇꯤ ꯆꯥꯕ ꯊꯛꯄ ꯀꯔꯤꯒꯨꯝꯕ ꯑꯋꯥꯠ ꯑꯄꯥ ꯑꯃꯠꯇ ꯂꯩꯇꯦ꯫ ꯌꯥꯝꯅ ꯐꯔꯦ, ꯌꯥꯝꯅ ꯐꯔꯦ꯫ ꯑꯗꯣ ꯍꯦꯛ ꯑꯋꯥꯠ ꯑꯄꯥ ꯂꯩꯕꯒ ꯑꯩꯉꯣꯟꯗ ꯍꯥꯏꯔꯛꯀꯗꯕꯅꯤ ꯍꯥꯏꯕꯗꯣ ꯅꯪ ꯀꯥꯎꯕ ꯌꯥꯗꯦꯀꯣ꯫ ꯗꯗꯥ, ꯀꯔꯤꯃꯠꯇ ꯑꯋꯥꯠ ꯑꯄꯥ ꯂꯩꯇ꯭ꯔꯦ꯫ ꯑꯗꯣ ꯀꯔꯤꯅꯣ ꯅꯪ ꯃꯥꯏꯊꯣꯡ ꯃꯀꯥ ꯏꯔꯥꯝ ꯂꯥꯝꯗ꯭ꯔꯤꯁꯤꯕꯣ? ꯀꯔꯤ ꯇꯧꯔꯒꯦꯕ? ꯀꯔꯤ ꯄ꯭ꯔꯣꯕ꯭ꯂꯦꯝ ꯂꯩꯔꯒꯦ? ꯗꯗꯥ, ꯑꯩꯒꯤꯁꯤ ꯋꯥꯐꯝꯁꯤꯕꯨ꯫ ꯅꯠꯇꯦ, ꯊꯣꯏꯕꯤ, ꯑꯩꯁꯦ ꯑꯇꯣꯞꯄꯅꯦꯅ ꯈꯜꯂꯕ꯭ꯔꯣ? ꯅꯪꯒ ꯍꯦꯛ ꯄꯣꯛꯃꯤꯟꯅꯕ ꯅꯕꯨꯡ ꯑꯃꯅꯦꯅ ꯅꯪꯅ ꯑꯩꯕꯨ ꯈꯟꯕ ꯅꯠꯇ꯭ꯔꯣ? ꯍꯣꯏ, ꯗꯗꯥ꯫ ꯑꯗꯨ ꯑꯣꯏꯔꯒ ꯀꯔꯤ? ꯀꯔꯤ ꯊꯣꯛꯑꯒꯦꯕ? ꯗꯗꯥ, ꯅꯝꯕꯔ, ꯁꯤꯒꯤ ꯅꯝꯕꯔꯁꯦ, 90622, ꯁꯤꯒꯤ ꯅꯝꯕꯔꯁꯦ꯫ ꯅꯝꯕꯔꯁꯦ ꯀꯩꯗꯧꯔꯕ? ꯁꯤꯒꯤ ꯅꯝꯕꯔꯁꯦ ꯀꯩꯗꯧꯔꯒꯦ? ꯁꯤꯒꯤ ꯅꯝꯕꯔꯁꯤꯗꯒꯤ ꯐꯦꯁꯕꯨꯛꯀꯤ ꯑꯦꯀꯥꯎꯟ ꯑꯃ ꯑꯩꯉꯣꯟꯗ ꯐ꯭ꯔꯦꯟ ꯔꯤꯀ꯭ꯋꯦꯁ ꯇꯧꯔꯛꯏ꯫ ꯑꯗꯨ ꯑꯩꯁꯨ ꯑꯗꯨꯝ ꯑꯦꯛꯁꯦꯞ ꯇꯧꯔꯨꯔꯦ꯫ ꯈꯔ ꯂꯩꯔꯒꯗꯤ ꯅꯥꯇꯩ ꯆꯥꯗꯕ ꯋꯥꯍꯩ, ꯑꯗꯨꯒ ꯅꯥꯇꯩ ꯆꯥꯗꯕ ꯋꯥꯉꯥꯡ, ꯚꯣꯏꯁ ꯅꯣꯠ, ꯑꯗꯨꯒ ꯚꯤꯗꯤꯑꯣ ꯀꯣꯜꯅꯆꯤꯡꯕ ꯃꯍꯥꯛ ꯌꯥꯝꯅ ꯇꯧꯔꯛꯏ꯫ ꯑꯗꯨꯒ ꯑꯩꯉꯣꯟꯗ ꯌꯥꯝꯅ ꯑꯌꯦꯠꯄ ꯄꯤꯔꯤ꯫ ꯊꯣꯏꯕꯤ, ꯑꯗꯨꯝꯅ ꯇꯧꯔꯕꯗꯤ ꯑꯦꯀꯥꯎꯟ ꯑꯗꯨ ꯕ꯭ꯂꯣꯛ ꯇꯧꯔꯒ ꯂꯣꯏꯔꯦ꯫ ꯅꯝꯕꯔ ꯑꯗꯣ ꯀꯣꯛ ꯕ꯭ꯂꯣꯛ ꯇꯧꯈ꯭ꯔꯒ ꯂꯣꯏꯔꯦ꯫ ꯃꯁꯤꯗꯒꯤ ꯍꯦꯟꯅ ꯀꯣꯛ ꯁꯥꯅꯤꯡꯉꯥꯏ ꯀꯔꯤꯝꯇ ꯂꯩꯇꯦ꯫ ꯑꯩꯅ ꯅꯝꯕꯔ ꯑꯗꯨ ꯕ꯭ꯂꯣꯛ ꯇꯧꯖꯈ꯭ꯔꯕꯅꯤ꯫ ꯑꯗꯨꯕꯨ ꯇꯣꯉꯥꯟꯕ ꯑꯦꯀꯥꯎꯟ ꯃꯊꯪ ꯃꯊꯪ ꯍꯥꯡꯗꯨꯅ ꯇꯣꯉꯥꯟ ꯇꯣꯉꯥꯟꯕ ꯅꯝꯕꯔ ꯀꯌꯥ ꯁꯤꯖꯤꯟꯅꯔꯒ ꯑꯩꯉꯣꯟꯗ ꯌꯥꯝꯅ ꯍꯦꯔꯥꯁꯃꯦꯟ ꯄꯤꯔꯤ꯫ ꯑꯍꯥꯟꯕꯗꯗꯤ ꯅꯨꯄꯥ ꯑꯃꯅ ꯅꯨꯄꯤ ꯑꯃꯕꯨ ꯅꯨꯡꯁꯤꯖꯗꯨꯅ ꯇꯧꯔꯤꯕꯅꯤ, ꯄꯥꯝꯖꯕꯗꯒꯤ ꯇꯧꯔꯤꯕꯅꯤ ꯈꯟꯗꯨꯅ ꯑꯩ ꯈꯨꯝꯗꯅ ꯑꯗꯨꯃꯛ ꯇꯨꯃꯤꯟꯅ ꯂꯩꯈꯤꯕꯅꯤ꯫ ꯑꯗꯨꯕꯨ ꯗꯗꯥ, ꯃꯥꯒꯤ ꯃꯑꯣꯡꯁꯦ ꯑꯗꯨꯝ ꯍꯦꯟꯖꯤꯜꯂꯛꯏ꯫ ꯑꯗꯨꯒ ꯑꯩꯕꯨ ꯂꯦꯞꯇꯅ ꯍꯧꯖꯤꯛ ꯃꯍꯥꯛꯅ ꯀꯤꯍꯟꯕꯒꯤ ꯊꯕꯛ ꯇꯧꯔꯤ꯫ ꯊꯣꯏꯕꯤ, ꯑꯦꯀꯥꯎꯟ ꯃꯁꯛ ꯈꯪꯗꯕ ꯑꯗꯨꯒ ꯐ꯭ꯔꯦꯟ ꯔꯤꯀ꯭ꯋꯦꯁ ꯇꯧꯔꯛꯄꯗꯅꯦ ꯑꯦꯛꯁꯦꯞ ꯇꯧꯔꯣꯏꯗꯕꯅꯤ꯫ ꯀꯅꯥꯅꯣ ꯀꯔꯤꯅꯣ ꯈꯪꯗꯕ ꯃꯤ ꯑꯃꯅ ꯐ꯭ꯔꯦꯟ ꯔꯤꯀ꯭ꯋꯦꯁ ꯇꯧꯔꯛꯄꯗ ꯑꯦꯛꯁꯦꯞ ꯇꯧꯔꯕꯗꯤ ꯃꯗꯨ ꯍꯧꯖꯤꯛꯀꯤ ꯃꯇꯝꯗ ꯃꯗꯨꯅꯤ ꯈꯨꯗꯣꯡ ꯈ꯭ꯋꯥꯏꯗꯒꯤ ꯆꯥꯗ꯭ꯔꯤꯁꯦ꯫ ꯅꯨꯄꯤꯁꯤꯡꯅ ꯈ꯭ꯋꯥꯏꯗꯒꯤ ꯆꯦꯛꯁꯤꯟꯅꯤꯡꯉꯥꯏ ꯑꯣꯏꯕꯁꯤ ꯀꯔꯤꯅꯣ? ꯐꯦꯁꯕꯨꯛ ꯑꯦꯀꯥꯎꯟ ꯑꯃ ꯍꯥꯡꯉꯅꯤ, ꯏꯟꯁꯇꯥꯒ꯭ꯔꯥꯝꯒꯤ ꯑꯦꯀꯥꯎꯟ ꯑꯃ ꯍꯥꯡꯉꯅꯤ, ꯇꯣꯉꯥꯟ ꯇꯣꯉꯥꯟꯕ ꯁꯣꯁꯤꯌꯦꯜ ꯃꯦꯗꯤꯌꯥꯗ ꯑꯦꯀꯥꯎꯟ ꯍꯥꯡꯉꯅꯤ꯫ ꯑꯗꯨꯒ ꯃꯈꯣꯏꯅ ꯈ꯭ꯋꯥꯏꯗꯒꯤ ꯍꯔꯥꯎꯕꯁꯨ ꯀꯔꯤꯅꯣ? ꯑꯩꯉꯣꯟꯗ ꯐ꯭ꯔꯦꯟ ꯔꯤꯀ꯭ꯋꯦꯁ ꯇꯧꯔꯛꯄ꯫ ꯐ꯭ꯔꯦꯟ ꯔꯤꯀ꯭ꯋꯦꯁ ꯇꯧꯔꯛꯏꯕꯗꯣ ꯏꯆꯝ ꯆꯝꯅ ꯑꯩꯒ ꯃꯔꯨꯞ ꯃꯄꯥꯡ ꯑꯣꯏꯅꯤꯡꯗꯅ, ꯑꯩꯒ ꯈꯪꯅꯖꯅꯤꯡꯗꯅ, ꯇꯤꯟꯅꯖꯅꯤꯡꯗꯅ ꯇꯧꯕ ꯍꯥꯏꯕ ꯑꯃ꯫ ꯈꯔꯅ ꯃꯁꯛ ꯐꯖꯩ, ꯋꯥꯔꯤ ꯋꯥꯇꯥꯏ ꯁꯥꯟꯅꯔꯒ ꯎꯅꯕ ꯌꯥꯅꯤ, ꯑꯗꯨꯒ ꯈꯨꯗꯣꯡꯆꯥꯕ ꯂꯧꯕ ꯌꯥꯅꯤ, ꯃꯁꯤ ꯉꯥꯛꯇꯅꯤ꯫ ꯀꯅꯥ ꯑꯃꯠꯇꯅ ꯐ꯭ꯔꯦꯟ ꯔꯤꯀ꯭ꯋꯦꯁ ꯇꯧꯔꯛꯄ ꯃꯤ ꯑꯃꯠꯇꯅꯅꯦ, "ꯅꯪꯁꯤ ꯑꯋꯥꯕ ꯇꯥꯔꯝꯒꯅꯤ, ꯅꯪꯒꯤ ꯃꯇꯦꯡ ꯄꯥꯡꯕꯤꯒꯦ, ꯅꯪꯒꯤ ꯑꯋꯥꯕꯗꯨ ꯁꯔꯨꯛ ꯌꯥꯔꯨꯒꯦ, ꯑꯗꯨꯒ ꯅꯪꯒꯤꯗꯃꯛꯇ ꯆꯤꯡꯖꯥꯎꯒꯨꯝꯅ ꯂꯦꯞꯄꯤꯔꯨꯒꯦ"ꯅ ꯀꯅꯥ ꯑꯃꯠꯇꯅꯦ ꯃꯇꯦꯡ ꯄꯥꯡꯒꯦꯅ ꯇꯧꯔꯛꯄ ꯅꯠꯇꯦ꯫ ꯅꯨꯄꯥ ꯑꯃꯅ ꯅꯨꯄꯤ ꯑꯃꯗ ꯀꯔꯤ ꯄꯥꯝꯃꯤ? ꯃꯗꯣ ꯅꯨꯄꯤꯁꯤꯡꯅ ꯃꯇꯝ ꯄꯨꯝꯅꯃꯛꯇ ꯈꯪꯒꯗꯕꯅꯤ꯫ ꯑꯗꯨ ꯑꯣꯏꯔꯕꯗꯤ ꯅꯨꯄꯤꯁꯤꯡꯅ ꯌꯥꯝꯅ ꯍꯩꯅ ꯈꯣꯡ ꯊꯥꯡꯕ ꯇꯉꯥꯏ ꯐꯗꯕ ꯂꯩ, ꯊꯣꯏꯕꯤ꯫ ꯐꯅ ꯌꯥꯝꯅ ꯃꯦꯁꯦꯖ ꯊꯥꯔꯛꯂꯕꯁꯨ, ꯐꯅ ꯌꯥꯝꯅ ꯚꯤꯗꯤꯑꯣ ꯀꯣꯜ ꯇꯧꯔꯛꯂꯕꯁꯨ, ꯄꯨꯝꯅꯃꯛꯇꯣ ꯕ꯭ꯂꯣꯛ ꯇꯧꯒꯗꯕꯅꯤ꯫ ꯗꯗꯥ, ꯕ꯭ꯂꯣꯛ ꯇꯧꯈꯤꯕ ꯃꯇꯨꯡꯗꯒꯤ ꯚꯤꯗꯤꯑꯣ ꯀꯣꯜꯗꯤ ꯇꯧꯔꯛꯇ꯭ꯔꯤ꯫ ꯑꯗꯨꯕꯨ ꯃꯦꯁꯦꯖꯇꯤ ꯑꯗꯨꯝ ꯊꯥꯔꯛꯈꯤ꯫ ꯑꯩꯅ ꯕ꯭ꯂꯣꯛ ꯇꯧꯔꯕꯁꯨ ꯑꯇꯣꯞꯄ ꯑꯦꯀꯥꯎꯟ ꯑꯃ ꯍꯥꯡꯕ, ꯑꯗꯨꯒ ꯍꯟꯅ ꯍꯟꯅ ꯑꯩꯉꯣꯟꯗ ꯑꯌꯦꯠꯄ ꯄꯤꯔꯛꯏ꯫ ꯊꯣꯏꯕꯤ, ꯃꯗꯨꯒꯤ ꯁ꯭ꯀ꯭ꯔꯤꯟꯁꯣꯠꯅꯆꯤꯡꯕꯗꯤ ꯅꯉꯣꯟꯗ ꯂꯩꯕ꯭ꯔꯣ? ꯍꯥꯏꯕꯗꯤ ꯃꯍꯥꯛꯅ ꯏꯔꯛꯈꯤꯕ ꯋꯥꯍꯩ ꯋꯥꯇꯥ, ꯑꯗꯨꯒ ꯃꯍꯥꯛꯀꯤ ID, ꯃꯍꯥꯛꯀꯤ ꯚꯣꯏꯁ ꯅꯣꯠ, ꯑꯗꯨꯒ ꯀꯔꯤ ꯀꯔꯤ ꯃꯍꯥꯛꯀꯤ ꯋꯤꯠꯅꯦꯁ ꯑꯣꯏꯕ ꯌꯥꯕ ꯂꯩꯒꯦ? ꯗꯗꯥ, ꯁꯤꯒꯤ ꯐꯣꯟꯁꯤꯗ, ꯁꯤꯗ ꯂꯣꯏꯅ ꯌꯥꯎꯔꯦ꯫ ꯃꯥꯅ ꯊꯥꯔꯛꯄ ꯋꯥꯍꯩꯁꯤꯡꯗꯨꯒꯤ ꯁ꯭ꯀ꯭ꯔꯤꯟꯁꯣꯠ ꯉꯥꯛꯇꯅꯤ꯫ ꯁꯤ ꯂꯩꯔꯦ꯫ ꯁꯤ꯫ ꯑꯗꯨꯒ ꯚꯣꯏꯁ ꯅꯣꯠꯅ ꯁꯤꯗ ꯂꯩꯔꯦ꯫ ꯚꯣꯏꯁ ꯅꯣꯠ ꯑꯃ ꯊꯥꯔꯛꯑꯣ꯫ ꯍꯣꯏ, ꯗꯗꯥ꯫ ꯊꯣꯏꯕꯤ꯫ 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 ꯀꯔꯤꯒꯤꯅꯣ ꯅꯪꯅ ꯑꯩꯒꯤ ꯅꯝꯕꯔꯁꯤ ꯕ꯭ꯂꯣꯛ ꯇꯧ ꯇꯧꯗꯅ ꯊꯝꯃꯤꯁꯤꯕꯣ? ꯊꯣꯏꯕꯤ, ꯌꯥꯝ ꯎꯁꯤꯠꯇꯕꯗꯤ ꯇꯧꯅꯨꯗ꯫ ꯅꯈꯣꯏ ꯅꯨꯄꯤꯅ ꯃꯁꯛ ꯐꯖꯔꯦ ꯀꯥꯏꯅ ꯇꯧꯖꯔꯤꯁꯦ, ꯅꯃꯥꯏꯗꯨꯗ ꯕ꯭ꯂꯦꯗ ꯑꯃ ꯄꯥꯏꯔꯒꯅꯦ, ꯆꯕꯠ, ꯆꯕꯠ, ꯆꯕꯠ꯫ ꯏ ꯊꯣꯛꯑꯦꯅ ꯈꯟꯕ꯭ꯔꯣ? ꯏ ꯊꯣꯛꯑꯦ ꯀꯥꯏꯅ ꯈꯟꯕ꯭ꯔꯕ? ꯅꯃꯥꯏꯗꯨꯗ ꯕ꯭ꯂꯦꯗꯅ ꯂꯦꯜꯂꯨꯔꯣ? ꯅꯃꯥꯏꯗꯨꯗ ꯕ꯭ꯂꯦꯗꯅ ꯂꯦꯜꯂꯨꯔꯕ? ꯁꯤꯒꯨꯝꯕ ꯚꯣꯏꯁ ꯅꯣꯠꯁꯦ ꯀꯌꯥꯅꯣ ꯌꯥꯎꯔꯤꯁꯦ? ꯗꯗꯥ, ꯃꯁꯤꯡ ꯂꯥꯛꯉꯝꯗꯦ꯫ ꯁꯤꯁꯨ ꯃꯥꯒꯤ ꯚꯣꯏꯁ ꯅꯣꯠꯁꯦ ꯊꯥꯔꯒ ꯑꯩꯅ ꯐꯣꯟ ꯑꯃꯗꯒꯤ ꯔꯦꯀꯣꯔꯗ ꯇꯧꯔꯒ ꯂꯣꯏꯅ ꯁ꯭ꯇꯣꯔ ꯇꯧꯍꯧꯕꯅꯤ꯫ ꯊꯥꯔꯣ, ꯑꯃꯒ ꯊꯥꯔꯣ꯫ ꯊꯣꯏꯕꯤ, ꯅꯪ ꯉꯔꯥꯡꯗꯤ ꯌꯥꯝꯅ ꯐꯖꯩꯅꯦ꯫ ꯀꯩꯊꯦꯜꯗ ꯅꯪ ꯊꯣꯛꯂꯛꯄꯗꯣ ꯑꯩ ꯎꯏꯌꯦ꯫ ꯑꯁ, ꯅꯁꯝꯗꯨꯅꯒ ꯅꯤꯡꯖꯣꯟ ꯌꯧꯔꯒ, ꯑꯁ, ꯐꯖꯔꯕ ꯂꯝꯗꯝ ꯑꯁꯤꯒꯤ ꯆꯅꯨꯔꯥꯅ ꯁꯦꯠꯄ ꯑꯁꯪꯕ ꯐꯅꯦꯛ, ꯀꯨꯆꯨꯅ ꯉꯧꯔꯤꯕ ꯑꯁꯪꯕ ꯐꯅꯦꯛꯀ ꯁꯦꯠꯄꯗꯨꯗꯤ, ꯑꯁ, ꯑꯁꯪꯕ ꯃꯆꯨꯗꯨꯅ ꯅꯪꯒꯤ ꯀꯨꯆꯨꯗꯨꯗꯒ ꯆꯪꯕ ꯌꯥꯕ ꯅꯠꯇꯦ꯫ ꯀꯌꯥꯗ ꯐꯖꯩ! ꯑꯗꯨ ꯑꯩ ꯑꯣꯏꯖꯔꯒꯦ꯫ ꯄꯨꯟꯁꯤ ꯆꯨꯞꯄ ꯅꯪꯒꯤ ꯁꯦꯕꯥ ꯇꯧꯗꯨꯅ ꯂꯩꯖꯒꯦ꯫ ꯑꯩꯅꯦ, ꯑꯩꯒꯤ ꯁꯦꯕꯥ ꯇꯧꯕ ꯑꯩ ꯁꯨꯡꯍꯥꯏ ꯍꯥꯏꯖꯔꯣꯏ꯫ ꯅꯪꯒꯤ ꯑꯅꯤꯡꯕ ꯑꯄꯥꯝꯕ ꯑꯩ ꯂꯣꯏꯅ ꯊꯨꯡꯍꯟꯒꯦ꯫ ꯊꯣꯏꯕꯤ, ꯑꯩ ꯕ꯭ꯂꯣꯛ ꯇꯧꯒꯅꯨ꯫ ꯑꯩꯅ ꯅꯪꯕꯨ ꯅꯨꯡꯁꯤꯕꯁꯤꯕꯨ ꯑꯩꯒꯤ ꯏꯔꯥꯜꯂꯣ? ꯊꯣꯏꯕꯤ, ꯊꯣꯏꯕꯤ꯫ ꯑꯃꯒ ꯊꯥꯔꯣ꯫ ꯍꯣꯏ, ꯗꯗꯥ꯫ ꯑꯦ, ꯊꯣꯏꯕꯤ, ꯅꯪꯅ ꯑꯩ ꯌꯥꯝ ꯎꯁꯤꯠꯇ꯭ꯔꯤꯁꯤ ꯀꯩꯒꯤꯅꯣ? ꯅꯪꯅ ꯑꯩ ꯌꯥꯝ ꯎꯁꯤꯠꯇ꯭ꯔꯤꯁꯤ ꯀꯩꯒꯤꯅꯣꯕ? ꯅꯌꯨꯝꯗꯨꯗ ꯂꯥꯛꯑꯒ ꯃꯩ ꯊꯥꯕ ꯉꯝꯃꯅꯤ ꯅꯪ ꯈꯪꯗ꯭ꯔꯤꯅꯦ꯫ ꯅꯆꯤꯟ ꯅꯅꯥꯎ ꯑꯩꯈꯣꯏꯅꯤ ꯇꯨꯝꯃꯤꯉꯩꯗ ꯌꯨꯝ ꯑꯗꯨ ꯄꯦꯇ꯭ꯔꯣꯜꯅ ꯍꯩꯖꯤꯜꯂꯒ ꯃꯩ ꯊꯥꯎꯔꯣ? ꯀꯣꯏꯁꯤꯜꯂꯒ ꯊꯥꯎ ꯍꯩꯖꯤꯜꯂꯒ ꯃꯩ ꯊꯥꯎꯔꯕ? ꯅꯪ ꯂꯝꯕꯤꯗ ꯊꯣꯛꯂꯛꯇꯕ ꯉꯝꯒꯗ꯭ꯔꯣ? ꯂꯝꯕꯤꯗ ꯊꯣꯛꯂꯛꯇꯕ ꯉꯝꯒꯗ꯭ꯔꯕ? ꯂꯝꯕꯤꯗ ꯊꯣꯛꯂꯛꯄꯗꯒꯤ ꯅꯈꯨꯗꯥꯡ ꯑꯗꯨ ꯄꯥꯏꯔꯒ ꯆꯣꯞ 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 ꯆꯤꯡꯉꯒ ꯆꯤꯡ ꯑꯃꯗ ꯐꯥꯖꯤꯟꯗꯨꯅ ꯅꯨꯃꯤꯠ ꯀꯌꯥꯅꯤ ꯊꯝꯃꯒ ꯏꯖꯠ ꯃꯥꯡꯍꯜꯂꯒ ꯍꯥꯠꯂꯨꯔꯣ? ꯏꯖꯠ ꯃꯥꯡꯍꯜꯂꯒ ꯍꯥꯠꯂꯨꯔꯣ? ꯑꯩꯅ ꯍꯥꯏꯔꯤꯕꯁꯤꯅꯤ, ꯑꯩꯒꯤ ꯕ꯭ꯂꯣꯛ ꯇꯧꯕ ꯅꯝꯕꯔ ꯈꯨꯗꯤꯡꯃꯛ ꯌꯥꯝ ꯊꯨꯅ ꯍꯥꯡꯗꯣꯛꯎ꯫ ꯑꯗꯨꯒ ꯑꯩꯅ ꯅꯪꯕꯨ ꯊꯃꯣꯏ ꯁꯦꯡꯅ ꯅꯨꯡꯁꯤ ꯍꯥꯏꯕꯁꯦ ꯅꯪꯅ ꯊꯃꯣꯏ ꯁꯦꯡꯅ ꯈꯨꯝꯃꯨ꯫ ꯃꯁꯤꯗ ꯀꯔꯤꯒꯨꯝꯕ ꯌꯥꯗꯕ ꯇꯥꯔꯕ, ꯃꯁꯤꯒꯤ ꯃꯇꯨꯡꯗ ꯌꯥꯗꯕ ꯇꯥꯔꯗꯤ ꯑꯩꯅ ꯀꯔꯤ ꯇꯧꯏ ꯌꯦꯡꯉꯨ꯫ ꯑꯩꯅ ꯀꯔꯤ ꯇꯧꯏ ꯌꯦꯡꯉꯨ ꯅꯪ꯫ ꯗꯗꯥ, ꯃꯁꯤ ꯃꯌꯥꯝꯁꯤꯅꯤ ꯗꯗꯥ꯫ ꯑꯩ ꯑꯃꯠꯇ ꯇꯥꯕ ꯉꯝꯗꯦ ꯗꯗꯥ꯫ ꯃꯥꯒꯤ ꯈꯣꯟꯖꯦꯜ ꯑꯁꯤ ꯇꯥꯕꯗ ꯇꯨꯁꯤ ꯆꯨꯡꯉꯤ ꯗꯗꯥ꯫ ꯑꯩ ꯌꯥꯝꯅ ꯀꯤꯌꯦ ꯗꯗꯥ꯫ ꯊꯣꯏꯕꯤ, ꯀꯔꯤꯁꯨ ꯈꯜꯂꯨꯔꯅꯨ꯫ ꯅꯕꯨꯡ ꯑꯩ ꯂꯩꯔꯤꯁꯤꯗꯤ꯫ ꯑꯩꯅ ꯂꯣꯏꯅꯃꯛ ꯄꯥꯡꯊꯣꯛꯀꯦ꯫ ꯍꯧꯖꯤꯛꯃꯛ IDꯁꯤ ꯇꯧꯔꯒ ꯃꯁꯤꯒꯤ IP address ꯑꯩ ꯁꯥꯏꯕꯔꯗ ꯄꯤꯈ꯭ꯔꯒꯦ꯫ ꯑꯗꯨꯒ ꯑꯊꯨꯕ ꯃꯇꯝꯗ ꯃꯍꯥꯛꯄꯨ ꯂꯧꯈꯠꯅꯕ ꯍꯣꯠꯅꯒꯦ꯫ ꯑꯗꯨꯒ ꯊꯣꯏꯕꯤ, ꯋꯥꯐꯝ ꯑꯁꯤꯒꯤꯗꯃꯛꯇ ꯑꯣꯏꯔꯗꯤ ꯅꯪꯅ ꯃꯐꯝ ꯑꯁꯤꯗ ꯂꯥꯛꯇ꯭ꯔꯕꯁꯨ ꯌꯨꯝꯗꯒꯤ ꯑꯩꯉꯣꯟꯗ ꯐꯣꯟ ꯇꯧꯔꯛꯄ ꯌꯥꯗ꯭ꯔꯣ? ꯗꯗꯥ, ꯑꯩꯁꯨ ꯗꯗꯥ ꯎꯗꯕ ꯀꯨꯏꯔꯦ꯫ ꯑꯗꯨꯒ ꯗꯗꯥꯒꯤ ꯃꯅꯥꯛꯇ ꯆꯠꯂꯒ ꯋꯥꯐꯝꯁꯦ ꯍꯛꯊꯦꯡꯅꯅ ꯇꯝꯅꯤꯡꯕꯗꯒꯤ ꯑꯩ ꯂꯥꯛꯈꯤꯕꯅꯤ ꯗꯗꯥ꯫ ꯐꯔꯦ ꯊꯣꯏꯕꯤ, ꯀꯔꯤꯝꯇ ꯈꯜꯂꯨꯔꯅꯨ꯫ ꯅꯪ ꯍꯧꯖꯤꯛ ꯀꯅꯥꯒ ꯂꯥꯛꯀꯦ? ꯗꯗꯥ, ꯑꯩ ꯂꯩꯀꯥꯏꯒꯤ ꯏꯄ꯭ꯋꯥꯁꯤꯡ ꯑꯃꯒ ꯂꯥꯛꯏ꯫ ꯃꯄꯥꯟꯗ ꯂꯩ꯫ ꯐꯔꯦ, ꯐꯔꯦ꯫ ꯑꯩ ꯋꯥ ꯍꯥꯏꯒꯦ꯫ ꯇꯉꯥꯏ ꯐꯗ꯭ꯔꯕꯗꯤ ꯃꯐꯝ ꯑꯗꯨꯗꯅꯦ ꯄꯨꯂꯤꯁ ꯄꯥꯔꯁꯅꯦꯜ ꯑꯃꯅꯤ ꯉꯥꯛꯇꯨꯅ ꯊꯝꯕ ꯌꯥꯒꯅꯤ꯫ ꯗꯗꯥ, ꯑꯗꯨꯗꯤ ꯉꯥꯛꯇ꯭ꯔꯁꯨ ꯌꯥꯅꯤꯗ꯫ ꯊꯣꯏꯕꯤ, ꯊꯋꯥ ꯁꯥꯗꯕ ꯇꯧꯒꯅꯨꯅꯦ꯫ ꯈꯨꯗꯣꯡꯊꯤꯕ ꯍꯥꯏꯕꯁꯤ ꯃꯤꯀꯨꯞ ꯑꯃꯗ ꯑꯗꯨꯝ ꯊꯣꯛꯄꯅꯤ꯫ ꯅꯪꯅ ꯃꯐꯝ ꯑꯁꯤꯗ ꯆꯠꯈ꯭ꯔꯦ ꯍꯥꯏꯕꯁꯦ ꯃꯍꯥꯛꯅ ꯁꯦꯟꯅꯔꯝꯃꯒꯗꯤ ꯈꯪꯉꯝꯒꯗꯧꯔꯤꯕꯅꯤ꯫ ꯑꯩ ꯍꯥꯏꯒꯦ, ꯅꯪꯒꯤ ꯌꯨꯝꯒꯤ ꯊꯣꯡꯒꯥꯟꯗ ꯑꯣꯏꯔꯕꯁꯨ, ꯌꯨꯝꯒꯤ ꯑꯀꯣꯏꯕꯗ ꯑꯣꯏꯔꯕꯁꯨ, ꯑꯩ ꯄꯨꯂꯤꯁ ꯄꯥꯔꯁꯅꯦꯜ ꯑꯃꯅꯤ ꯊꯝꯅꯕ ꯍꯣꯠꯅꯒꯦ꯫ ꯗꯗꯥ, ꯃꯗꯨ ꯇꯧꯒꯨꯝꯁꯤ ꯗꯗꯥ꯫ ꯃꯥꯅ ꯀꯔꯤꯒꯨꯝꯕ ꯄꯨꯂꯤꯁ ꯉꯥꯛꯇꯨꯅ ꯊꯝꯈ꯭ꯔꯕꯗꯤ ꯑꯩꯅ ꯄꯥꯎꯁꯤ ꯄꯨꯂꯤꯁꯇ ꯇꯝꯕ ꯃꯥꯅꯤ꯫ ꯑꯗꯨꯒ ꯗꯗꯥ, ꯃꯗꯨꯅ ꯍꯦꯟꯅ ꯑꯩ ꯆꯠꯊꯣꯛ ꯆꯠꯁꯤꯟꯗ ꯈꯨꯗꯣꯡꯊꯤꯕ ꯊꯣꯛꯂꯛꯀꯅꯤ꯫ ꯐꯔꯦ, ꯐꯔꯦ ꯊꯣꯏꯕꯤ, ꯅꯪꯅ ꯅꯨꯡꯉꯥꯏꯇ꯭ꯔꯕꯗꯤ ꯃꯈꯣꯏ ꯊꯝꯕꯗꯣ ꯇꯣꯛꯑꯁꯤ꯫ ꯑꯗꯨꯕꯨ ꯅꯪꯅ ꯌꯨꯝꯗ ꯆꯠꯈꯤꯕꯁꯦ ꯑꯩꯒꯤ ꯄꯥꯔꯁꯅꯦꯜ ꯈꯔꯅ ꯊꯤꯟꯕ ꯇꯥꯔꯦ꯫ ꯒꯥꯡꯃꯩ! ꯁꯥꯔ! ꯁꯥꯔ, ꯀꯔꯤ ꯍꯥꯏꯕꯤꯒꯤꯕꯅꯣ, ꯁꯥꯔ? ꯊꯣꯏꯕꯤꯁꯤ ꯃꯄꯥꯟꯗ ꯑꯉꯥꯡ ꯑꯃ ꯂꯩꯕꯅꯤ꯫ ꯃꯈꯣꯏ ꯌꯨꯝꯗ ꯆꯠꯀꯅꯤ ꯒꯥꯔꯤ ꯃꯆꯥꯗꯀꯣ꯫ ꯑꯗꯨꯒ ꯃꯈꯣꯏꯅ ꯌꯨꯝ ꯌꯧꯗ꯭ꯔꯤꯕ ꯐꯥꯎꯕ ꯒꯥꯔꯤꯗ ꯇꯨꯡ ꯏꯟꯅꯔꯒ ꯊꯤꯜꯂꯝꯃꯨ꯫ ꯐꯒꯅꯤ, ꯁꯥꯔ꯫ ꯊꯣꯏꯕꯤ, ꯑꯁꯨꯃꯥꯏꯅ ꯇꯧꯔꯁꯤ꯫ ꯑꯩꯅ ꯍꯥꯏꯔꯤꯕꯁꯤꯃꯗꯤ ꯌꯥꯔꯣ꯫ ꯑꯗꯨꯕꯨ ꯑꯩꯅ ꯄꯥꯝꯕꯗꯤ ꯃꯤꯑꯣꯏ ꯑꯗꯨ ꯐꯥꯗ꯭ꯔꯤ ꯐꯥꯎꯕꯗꯤ ꯄꯨꯂꯤꯁ ꯄꯥꯔꯁꯅꯦꯜ ꯈꯔꯗꯤ ꯊꯝꯅꯤꯡꯕꯅꯤ꯫ ꯗꯗꯥ, ꯑꯗꯨꯒꯤꯗꯤ ꯀꯔꯤꯁꯨ ꯇꯧꯔꯣꯏ꯫ ꯐꯔꯦ, ꯐꯔꯦ, ꯑꯗꯨꯗꯤ ꯅꯪ ꯆꯠꯅꯕ ꯇꯧꯔꯣ꯫ ꯀꯔꯤꯝꯇ ꯋꯥꯔꯨꯅꯨ, ꯄꯨꯛꯅꯤꯡ ꯐꯥꯊꯔꯒ ꯂꯩꯌꯨ꯫ ꯁꯥꯏꯕꯔꯗ ꯑꯩꯅ ꯍꯦꯛ ꯄꯤꯈꯤꯕꯒ, ꯁꯥꯏꯕꯔꯅ ꯔꯤꯄꯣꯔꯠꯇꯣ ꯍꯦꯛ ꯄꯤꯔꯛꯄꯒ, ꯑꯩ ꯑꯊꯨꯕ ꯃꯇꯝꯗ ꯃꯤꯗꯣ ꯂꯧꯈꯠꯂꯒ ꯀꯅꯥꯅꯣ ꯀꯔꯤꯅꯣ ꯑꯗꯣ ꯆꯞ ꯆꯥꯕ ꯗꯟꯗꯤ ꯄꯤꯅꯕ ꯍꯣꯠꯅꯁꯤ꯫ ꯐꯔꯦ ꯗꯗꯥ, ꯑꯗꯨꯗꯤ ꯑꯩ ꯑꯃꯨꯛ ꯆꯠꯆꯔꯨꯈꯤꯒꯦ ꯗꯗꯥ꯫ ꯊꯣꯏꯕꯤ, ꯀꯔꯤꯒꯨꯝꯕ ꯈꯨꯗꯣꯡꯆꯥꯗꯕ ꯊꯣꯛꯂꯕ, ꯆꯤꯡꯅꯕ ꯂꯩꯔꯕ, ꯑꯃꯝ ꯑꯊꯦꯡꯗ ꯀꯔꯤ ꯀꯔꯤ, ꯅꯪꯅ ꯆꯤꯡꯅꯕ ꯂꯩꯔꯁꯨ ꯑꯩꯉꯣꯟꯗ ꯈꯨꯗꯛꯇ ꯄꯥꯎ ꯄꯤꯔꯛꯀꯗꯕꯅꯤꯀꯣ꯫ ꯐꯒꯅꯤ ꯗꯗꯥ꯫ ꯑꯗꯨꯗꯤ ꯑꯩ ꯆꯠꯆꯔꯨꯈꯤꯒꯦ꯫ ꯐꯔꯦ, ꯐꯔꯦ, ꯐꯔꯦ꯫ ꯒꯥꯡꯃꯩ꯫ ꯁꯔ꯫ ꯑꯉꯥꯡꯁꯤꯡꯁꯤꯒꯤ ꯃꯇꯨꯡ ꯏꯟꯅꯧ꯫ ꯐꯒꯅꯤ, ꯁꯔ꯫ ꯑꯁꯨꯝꯅ ꯊꯣꯏꯕꯤ ꯌꯨꯝꯗ ꯍꯜꯂꯛꯈꯤꯔꯝꯃꯤ꯫ ꯑꯁꯨꯝꯅ ꯕꯤꯁꯝꯕꯔ ꯊꯣꯏꯕꯤꯅ ꯌꯨꯝ ꯑꯗꯨꯗꯒꯤ ꯂꯩꯀꯥꯏꯒꯤ ꯃꯧꯄ꯭ꯋꯥ ꯑꯃꯒ ꯊꯕꯛ ꯆꯠꯊꯣꯛꯈꯤꯕꯗꯨ ꯃꯍꯥꯛ ꯎꯈꯤꯔꯝꯃꯤ ꯑꯃꯗꯤ ꯃꯍꯥꯛꯅ ꯍꯜꯂꯛꯄ ꯃꯇꯝꯗ ꯄꯨꯂꯤꯁꯀꯤ ꯒꯥꯔꯤ ꯑꯃ ꯂꯥꯛꯄꯁꯨ ꯃꯍꯥꯛꯅ ꯎꯈꯤꯔꯝꯃꯤ꯫ ꯃꯁꯤꯒꯤ ꯃꯇꯨꯡꯗꯒꯤ ꯃꯍꯥꯛꯀꯤ ꯄ꯭ꯂꯥꯟ ꯍꯧꯈꯤꯔꯝꯃꯤ꯫ ꯍꯦ, ꯃꯅꯥꯎꯇꯣꯟ! ꯃꯅꯥꯎꯇꯣꯟ! ꯏꯇꯥꯎ! ꯏꯇꯥꯎ, ꯀꯔꯤ ꯍꯥꯏꯒꯦ? ꯄꯣꯠꯂꯝꯁꯤꯡ ꯑꯗꯨ ꯂꯣꯏꯅ ꯌꯥꯎꯔꯕ꯭ꯔꯥ? ꯌꯥꯎꯔꯦ꯫ ꯁꯤꯒꯤ ꯕꯦꯒꯁꯤꯗ ꯂꯣꯏꯅ ꯌꯥꯎꯔꯦ꯫ ꯂꯩꯀꯥꯏꯒꯤ ꯃꯤꯆꯤꯛ ꯃꯤꯔꯥꯎꯈꯣꯟ ꯇꯥꯗ꯭ꯔꯕ ꯃꯇꯝ ꯑꯁꯦ ꯇꯥꯟꯖꯥꯁꯦ ꯆꯞ ꯆꯥꯔꯕꯅꯤ꯫ ꯑꯗꯨꯒ ꯌꯨꯝꯒꯤ ꯃꯈꯥꯔꯣꯝ ꯊꯪꯕꯗ ꯊꯣꯡꯅꯥꯎ ꯑꯃ ꯂꯩꯕꯅꯤ꯫ ꯊꯣꯡꯅꯥꯎ ꯑꯗꯨ ꯁꯤꯒꯤ ꯆꯩ ꯑꯁꯤꯅ, ꯆꯩ ꯑꯁꯤꯅ ꯑꯩꯅ ꯊꯣꯡꯅꯥꯎ ꯑꯗꯨ ꯊꯨꯒꯥꯏꯒꯅꯤ꯫ ꯃꯗꯨ ꯍꯦꯛ ꯊꯨꯒꯥꯏꯕꯒ ꯁꯤꯒꯤ ꯄꯦꯇ꯭ꯔꯣꯜꯒꯤ ꯂꯤꯛꯂꯤ ꯑꯁꯤꯗ ꯃꯇꯣꯟ ꯑꯁꯤꯗ ꯐꯤ ꯌꯥꯎꯔꯦꯗꯅ ꯁꯦ, ꯁꯤꯗꯩꯗ ꯅꯪꯅ ꯃꯩꯗꯨ ꯐꯠ ꯆꯨꯔꯛꯀꯗꯕ꯫ ꯑꯗꯨꯒ ꯑꯩꯅ ꯊꯣꯡꯅꯥꯎ ꯑꯗꯨꯒꯤ ꯃꯈꯨꯟꯗꯒꯤ ꯂꯪꯁꯤꯟꯒꯗꯕ꯫ ꯑꯗꯨꯒ ꯊꯣꯡꯒꯥꯜ ꯇꯝꯅ ꯊꯣꯛꯂꯒ ꯑꯩꯈꯣꯏ ꯆꯦꯟꯈꯤꯒꯗꯕ꯫ ꯌꯥꯔꯦꯀꯣ? ꯌꯥꯔꯦ ꯏꯇꯥꯎ, ꯌꯥꯔꯦ꯫ ꯂꯥꯛꯑꯣ ꯑꯗꯨꯗꯤ, ꯆꯪꯁꯤ ꯂꯥꯛꯑꯣ꯫ ꯇꯞꯅ ꯆꯪꯉꯨ꯫ ꯅꯈꯣꯡꯗꯣ ꯇꯞꯅ ꯊꯥꯡꯉꯨ꯫ ꯌꯦꯅꯈꯥꯗ ꯒ꯭ꯔꯣꯡ ꯒ꯭ꯔꯥꯡꯒ ꯂꯥꯎꯕ ꯌꯥꯕ ꯅꯠꯇꯦꯀꯣ꯫ ꯍꯣꯏ ꯏꯇꯥꯎ꯫ ꯍꯦ, ꯁꯤꯗ ꯂꯩꯔꯦ꯫ ꯊꯣꯡꯅꯥꯎꯗꯣ ꯁꯤꯗ ꯂꯩꯔꯦ꯫ ꯈꯥꯎ ꯑꯗꯨꯗꯒꯤꯅꯦ, ꯄꯦꯇ꯭ꯔꯣꯜ ꯂꯤꯛꯂꯤꯗꯣ ꯍꯥꯟꯅ ꯂꯧꯊꯣꯛꯎ꯫ ꯁꯦ, ꯁꯤꯗ ꯂꯩꯔꯦꯁꯦ꯫ ꯑꯗꯨꯒ ꯂꯥꯏꯇꯔꯗꯣ, ꯂꯥꯏꯇꯔꯗꯣ ꯅꯪ ꯑꯣꯏꯅ ꯄꯥꯏꯌꯨ꯫ ꯄꯥꯏꯔꯦ, ꯄꯥꯏꯔꯦ, ꯏꯇꯥꯎ ꯄꯥꯏꯔꯦ꯫ ꯑꯩꯅ ꯃꯤꯡꯁꯦꯜꯁꯦ ꯍꯦꯛ ꯊꯨꯒꯥꯏꯕꯒ ꯑꯩꯒꯤ ꯈꯨꯠꯁꯤꯗ ꯄꯦꯇ꯭ꯔꯣꯜ ꯂꯤꯛꯂꯤꯗꯨ ꯄꯤꯔꯛꯀꯗꯕꯅꯤ꯫ ꯍꯣꯏ ꯏꯇꯥꯎ, ꯊꯨꯒꯥꯏꯔꯒꯦꯀꯣ꯫ ꯀꯅꯥꯅꯣ? ꯀꯅꯥꯅꯣ? ꯊꯣꯡꯅꯥꯎ ꯊꯨꯒꯥꯏꯔꯤꯁꯤ ꯀꯅꯥꯅꯣ? ꯂꯥꯡꯂꯦꯟ, ꯂꯥꯡꯂꯦꯟ, ꯍꯧꯒꯠꯂꯣ꯫ ꯊꯣꯡꯅꯥꯎꯁꯤ ꯀꯅꯥꯅꯣꯝꯅ ꯊꯨꯒꯥꯏꯔꯤ꯫ ꯍꯥ? ꯀꯩꯅꯣ ꯏꯆꯦ? ꯍꯥꯏꯁꯤꯕꯨ ꯀꯩꯅꯣ? ꯂꯣ, ꯁꯤꯗ ꯂꯣ, ꯁꯤꯗ ꯂꯦꯞꯄꯨ ꯂꯣ꯫ ꯃꯩꯗꯨ ꯆꯨꯔꯨꯛꯅꯦ, ꯃꯩꯗꯨ ꯆꯨꯔꯨꯛꯅꯦ꯫ ꯍꯩꯃꯥ! ꯃꯩ ꯆꯥꯛꯑꯦ! ꯏꯆꯦ, ꯃꯩ ꯆꯥꯛꯑꯦ! ꯏꯆꯦ, ꯃꯩ ꯆꯥꯛꯑꯦ! ꯑꯩꯒꯤ ꯈꯨꯠꯁꯦ ꯃꯩ ꯆꯥꯛꯑꯦ, ꯏꯆꯦ! ꯍꯩꯃꯥ! ꯃꯩ ꯆꯥꯛꯑꯦ! ꯂꯥꯡꯂꯦꯟ, ꯃꯁꯤ ꯐꯤꯁꯤꯅ ꯀꯟꯊꯣꯛꯀꯦ꯫ ꯃꯁꯤ ꯐꯤꯁꯤꯅ꯫ ꯏꯆꯦ, ꯈꯨꯠꯁꯤ ꯌꯥꯝꯅ ꯁꯥꯏ, ꯏꯆꯦ꯫ ꯉꯥꯏꯈꯣ, ꯉꯥꯏꯈꯣ, ꯉꯥꯏꯈꯣ꯫ ꯃꯨꯠꯂꯦ, ꯃꯨꯠꯂꯦ, ꯃꯨꯠꯂꯦ꯫ ꯑꯣ, ꯂꯩꯀꯥꯏ ꯂꯩꯀꯥꯏ ꯀꯅꯥ ꯂꯩꯕꯒꯦ? ꯑꯩꯈꯣꯏꯒꯤ ꯌꯨꯝꯗ ꯃꯩ ꯊꯥꯔꯦ꯫ ꯂꯩꯀꯥꯏ ꯂꯩꯀꯥꯏ ꯀꯅꯥ ꯀꯅꯥ ꯂꯩꯕꯒꯦ? ꯑꯩꯈꯣꯏꯒꯤ ꯌꯨꯝ ꯃꯩ ꯊꯥꯔꯦ꯫ ꯌꯨꯝ ꯃꯩ ꯊꯥꯔꯦ꯫ ꯏꯆꯦ, ꯑꯩꯒꯤ ꯑꯣꯏ ꯊꯪꯕ ꯈꯨꯠꯁꯤ ꯌꯥꯝꯅ ꯁꯥꯏ, ꯏꯆꯦ꯫ ꯏꯆꯦ, ꯉꯥꯏꯈꯣ, ꯂꯥꯡꯂꯦꯟ, ꯉꯥꯏꯈꯣ꯫ ꯑꯩ ꯗꯗꯥꯗ ꯀꯣꯜ ꯑꯝꯇ ꯇꯧꯒꯦ꯫ ꯊꯣꯏꯕꯤꯅꯤꯅꯦ꯫ ꯍꯜꯂꯣ, ꯊꯣꯏꯕꯤ, ꯀꯔꯤ ꯇꯧꯔꯤ, ꯊꯣꯏꯕꯤ? ꯗꯗꯥ, ꯍꯧꯖꯤꯛ ꯑꯩꯈꯣꯏꯒꯤ ꯊꯣꯡꯅꯥꯎ ꯊꯨꯒꯥꯏꯔꯒ ꯊꯣꯡꯅꯥꯎꯗꯒꯤ ꯄꯦꯇ꯭ꯔꯣꯜ ꯃꯩ ꯆꯨꯔꯒ ꯏꯃꯨꯡꯗ ꯂꯪꯁꯤꯜꯂꯛꯑꯦ꯫ ꯂꯥꯡꯂꯦꯟꯒꯤ ꯃꯈꯨꯠꯇ ꯃꯩꯅ ꯆꯥꯛꯈ꯭ꯔꯦ꯫ ꯍꯥ? ꯀꯩꯅꯣ ꯍꯥꯏꯁꯤꯕꯣ? ꯑꯩꯅ ꯉꯁꯥꯏꯅ ꯍꯥꯏꯗ꯭ꯔꯥ, ꯊꯣꯏꯕꯤ, ꯅꯪꯕꯣ? ꯄꯨꯂꯤꯁ ꯄꯥꯔꯁꯅꯦꯜ ꯑꯃꯅꯤ ꯊꯝꯖꯦꯁꯨ ꯌꯥꯗꯦ꯫ ꯁꯦ, ꯐꯔꯦ, ꯑꯩ ꯌꯥꯝ ꯊꯨꯅ ꯂꯥꯛꯀꯅꯤ꯫ ꯅꯪ ꯀꯔꯤꯝꯇ ꯀꯤꯒꯅꯨ꯫ ꯑꯗꯨꯒ ꯏꯃꯨꯡ ꯑꯗꯨ ꯃꯩ ꯆꯥꯕꯗꯤ ꯃꯄꯥꯟꯗ ꯊꯣꯛꯑꯒ ꯂꯩꯀꯥꯏꯒꯤ ꯌꯨꯝꯗ ꯂꯩꯔꯝꯃꯨ꯫ ꯗꯗꯥ, ꯏꯃꯨꯡꯗ ꯃꯩꯕꯨꯗꯤ ꯆꯥꯛꯇ꯭ꯔꯦ꯫ ꯃꯩꯗꯨ ꯑꯩꯅ ꯃꯨꯊꯠꯍꯧꯔꯦ꯫ ꯐꯔꯦ, ꯑꯩ ꯌꯥꯝ ꯊꯨꯅ ꯃꯐꯝ ꯑꯗꯨ ꯂꯥꯛꯀꯦ꯫ ꯒꯥꯡꯃꯩ! ꯒꯥꯡꯃꯩ! ꯁꯟꯇꯣꯁ! ꯔꯥꯍꯨꯜ! ꯅꯈꯣꯏ ꯀꯅꯥ ꯀꯅꯥ ꯂꯩꯒꯦ? ꯁꯥꯔ, ꯁꯥꯔ, ꯀꯔꯤ ꯍꯥꯏꯒꯦ, ꯁꯥꯔ? ꯊꯣꯏꯕꯤꯗꯨ ꯉꯁꯥꯏ ꯂꯥꯛꯑꯝꯕꯗꯣ ꯌꯨꯝꯗ ꯁꯛꯈꯪꯗꯕꯁꯤꯡꯅ ꯑꯦꯇꯦꯛ ꯇꯧꯔꯦ ꯍꯥꯏꯔꯤ꯫ ꯑꯩꯈꯣꯏ ꯌꯥꯝ ꯊꯨꯅ ꯆꯠꯅꯕ ꯇꯧꯁꯤ꯫ ꯐꯒꯅꯤ, ꯁꯥꯔ꯫ ꯒꯥꯔꯤ ꯊꯨꯅ ꯊꯧꯗꯣꯔꯛꯑꯣ꯫ ꯐꯒꯅꯤ, ꯁꯥꯔ꯫ ꯑꯁꯨꯝꯅ ꯏꯟꯁꯄꯦꯛꯇꯔ ꯇꯌꯥꯏ ꯃꯐꯝ ꯑꯗꯨꯗ ꯌꯥꯝ ꯊꯨꯅ ꯂꯥꯛꯈꯤꯔꯝꯃꯤ꯫ ꯑꯃꯗꯤ, ꯒꯥꯡꯃꯩ, ꯒꯥꯔꯤꯗꯨ ꯈꯥꯝꯃꯨ꯫ ꯐꯒꯅꯤ, ꯁꯥꯔ꯫ ꯁꯟꯇꯣꯁ, ꯅꯈꯣꯏ ꯈꯔ ꯊꯨꯅ ꯂꯥꯛꯑꯣ꯫ ꯂꯥꯛꯆꯒꯦ, ꯁꯥꯔ꯫ ꯊꯣꯏꯕꯤ! ꯊꯣꯏꯕꯤ! ꯗꯗꯥ! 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 ꯌꯦꯡꯕꯤꯌꯨ, ꯁꯤꯒꯤ ꯊꯣꯡꯅꯥꯎꯁꯦ ꯁꯤꯗꯩꯗ ꯊꯨꯒꯥꯏꯔꯒ ꯄꯦꯇ꯭ꯔꯣꯜꯒ ꯂꯤꯛꯂꯤꯁꯦ ꯁꯤꯗ ꯏꯃꯨꯡꯁꯤꯗ ꯀꯥꯏꯔꯤꯕꯁꯤ꯫ ꯉꯥꯏꯈꯣ, ꯂꯥꯡꯂꯦꯟꯗꯤ ꯀꯌꯥꯝ ꯁꯣꯛꯄ? ꯌꯥꯝꯅ ꯁꯣꯛꯄꯗꯤ ꯅꯠꯇꯦ꯫ ꯈꯨꯠꯀꯤ ꯈꯨꯕꯣꯝ ꯁ꯭ꯋꯥꯏꯁꯤꯗ ꯃꯩꯅ ꯈꯔꯗꯤ ꯆꯥꯛꯈ꯭ꯔꯦ꯫ ꯃꯩꯁꯥ ꯈꯥꯡꯕ ꯉꯝꯗꯦ ꯍꯥꯏꯗꯨꯅ ꯉꯁꯥꯏꯗꯒꯤ ꯏꯁꯤꯡ ꯇꯤꯡꯉꯤꯅꯤ꯫ ꯉꯥꯏꯈꯣ, ꯑꯩ ꯌꯦꯡꯒꯦꯁꯦ꯫ ꯂꯥꯡꯂꯦꯟ! ꯂꯥꯡꯂꯦꯟ! ꯗꯗꯥ, ꯈꯨꯠꯁꯤꯕꯨ ꯀꯌꯥꯝ ꯁꯣꯛꯀꯦ? ꯀꯔꯥꯏ ꯑꯝꯇ ꯌꯦꯡꯒꯦ꯫ ꯗꯗꯥ, ꯁꯥꯃꯟꯕꯗꯒꯤ ꯏꯁꯤꯡ ꯇꯤꯡꯉꯒ ꯂꯩꯔꯤꯅꯤ꯫ ꯇꯨ, ꯁꯤꯗꯒꯤꯅ ꯁ꯭ꯋꯥꯏ ꯐꯥꯎꯕ ꯁꯤꯁꯦ ꯉꯥꯛꯁꯪ ꯉꯥꯡꯉꯦ꯫ ꯉꯥꯏꯈꯣ, ꯉꯥꯏꯈꯣ꯫ ꯀꯩꯁꯨ ꯇꯧꯔꯣꯏ, ꯀꯩꯁꯨ ꯇꯧꯔꯣꯏ꯫ ꯌꯥꯝ ꯁꯣꯛꯄ ꯅꯠꯇꯦꯁꯦ꯫ ꯍꯣꯁꯄꯤꯇꯥꯜ ꯆꯠꯅꯕ ꯇꯧꯁꯤ꯫ ꯑꯗꯨꯒꯅꯦ, ꯃꯈꯥ ꯇꯥꯕꯗꯤ ꯑꯩ ꯇꯧꯒꯦ꯫ ꯂꯥꯎ, ꯒꯥꯔꯤꯁꯤꯗ ꯆꯠꯁꯤ ꯂꯥꯎ꯫ ꯂꯥꯎ, ꯒꯥꯔꯤꯁꯤꯗ ꯆꯠꯅꯕ ꯇꯧꯁꯤ꯫ ꯍꯣꯏ, ꯗꯗꯥ꯫ ꯑꯁꯨꯝꯅ ꯏꯟꯁꯄꯦꯛꯇꯔ ꯇꯌꯥꯏꯅ ꯍꯣꯁꯄꯤꯇꯥꯜꯗ ꯄꯨꯈꯤꯔꯝꯃꯤ꯫ ꯑꯁꯨꯝꯅ ꯏꯟꯁꯄꯦꯛꯇꯔ ꯇꯌꯥꯏꯒꯤ ꯒꯥꯔꯤ ꯑꯗꯨ ꯍꯣꯁꯄꯤꯇꯥꯜꯗ ꯊꯨꯅ ꯂꯥꯛꯈꯤꯔꯝꯃꯤ ꯑꯃꯗꯤ ꯏꯃꯔꯖꯦꯟꯁꯤ ꯋꯥꯔꯗꯇ ꯆꯪꯅꯅꯕꯒꯤꯗꯃꯛ ꯏꯟꯁꯄꯦꯛꯇꯔ ꯇꯌꯥꯏꯅ ꯂꯥꯡꯂꯦꯟꯕꯨ ꯒꯥꯔꯤꯗꯒꯤ ꯊꯥꯡꯒꯠꯇꯨꯅ ꯄꯨꯔꯒ ꯏꯃꯔꯖꯦꯟꯁꯤ ꯋꯥꯔꯗꯇ ꯆꯪꯂꯛꯈꯤꯔꯝꯃꯤ꯫ ꯗꯣꯛꯇꯔ! ꯗꯣꯛꯇꯔ! ꯀꯅꯥ ꯀꯅꯥ ꯂꯩꯕꯒꯦ? ꯅꯈꯣꯏꯒꯤ ꯁ꯭ꯇ꯭ꯔꯦꯆꯔꯗꯨꯗꯤ? ꯁꯥꯔ, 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 ꯁꯤꯗ ꯂꯩꯔꯦ, ꯁꯥꯔ꯫ ꯊꯣꯏꯕꯤ, ꯁꯦ, ꯁꯤꯗ ꯍꯤꯞꯄꯨꯁꯦ꯫ ꯀꯔꯤꯁꯨ ꯇꯧꯔꯣꯏꯀꯣ꯫ ꯁꯦ, ꯀꯔꯤꯁꯨ ꯇꯧꯔꯣꯏ꯫ ꯅꯈꯣꯏꯒꯤ ꯅꯇꯨ ꯅꯥꯝꯃ ꯊꯦꯛꯄ ꯌꯥꯕ ꯅꯠꯇꯦꯅꯦ꯫ ꯁꯦ꯫ ꯑꯁꯨꯝꯅ ꯏꯟꯁꯄꯦꯛꯇꯔ ꯇꯌꯥꯏꯅ ꯂꯥꯡꯂꯦꯟꯕꯨ ꯏꯃꯔꯖꯦꯟꯁꯤ ꯋꯥꯔꯗꯇ ꯏꯟꯁꯤꯜꯍꯟꯈꯤꯔꯝꯃꯤ ꯑꯃꯗꯤ ꯍꯣꯁꯄꯤꯇꯥꯜ ꯑꯗꯨꯒꯤ ꯃꯃꯥꯡꯗ ꯃꯍꯥꯛ ꯍꯥꯊꯨ ꯍꯥꯊꯨ ꯊꯣꯔꯛꯈꯤ꯫ ꯃꯇꯝ ꯑꯗꯨꯗ ꯗꯣꯛꯇꯔ ꯄ꯭ꯔꯦꯝꯆꯥꯟ ꯊꯦꯡꯅꯈꯤꯔꯝꯃꯤ꯫ ꯗꯣꯛꯇꯔ, ꯗꯣꯛꯇꯔ ꯄ꯭ꯔꯦꯝꯆꯥꯟ꯫ ꯑꯣ, ꯁꯥꯔ꯫ ꯁꯥꯔ, ꯀꯔꯤ ꯇꯧꯕ ꯌꯥꯎꯒꯦ, ꯁꯥꯔ? ꯕꯔꯟ ꯌꯨꯅꯤꯠꯁꯤ ꯀꯗꯥꯏꯗꯅꯣ? ꯁꯥꯔ, ꯕꯔꯟꯒꯤ ꯌꯨꯅꯤꯠꯇꯤ ꯁꯣꯝꯒꯤ ꯂꯦꯐ ꯁꯥꯏꯗꯇ ꯂꯩꯔꯦ, ꯁꯥꯔ꯫ ꯀꯔꯤ ꯇꯧꯕ ꯌꯥꯎꯔꯒꯦ, ꯁꯥꯔ? ꯏꯆꯟꯅꯨꯄꯤ ꯑꯃꯈꯛ ꯈꯨꯗꯥꯡꯗ ꯃꯩꯅ ꯆꯥꯛꯈꯤꯕꯅꯤ꯫ ꯑꯗꯨꯒꯤ ꯏꯃꯔꯖꯦꯟꯁꯤ ꯋꯥꯔꯗꯁꯤꯗ ꯏꯟꯁꯤꯟꯈ꯭ꯔꯦ꯫ ꯁꯥꯔ, ꯑꯗꯨꯒꯤꯗꯤ ꯀꯔꯤꯝꯇ ꯋꯥꯕꯤꯔꯨꯅꯨ, ꯁꯥꯔ꯫ ꯕꯔꯟ ꯌꯨꯅꯤꯠꯀꯤ ꯇꯣꯉꯥꯜꯂꯁꯨ ꯍꯣꯔꯦꯟ ꯋꯥꯔꯗꯇ ꯏꯟꯊꯣꯔꯛꯀꯥꯟꯗ ꯃꯣꯏꯒꯤ ꯋꯥꯔꯗ ꯇꯣꯉꯥꯟꯅ ꯊꯝꯒꯗꯕꯅꯤ꯫ ꯍꯧꯖꯤꯛꯀꯤꯗꯤ ꯏꯃꯥꯔꯖꯦꯟꯁꯤ ꯋꯥꯔꯗꯁꯤꯗ, ꯁꯥꯔ, ꯑꯍꯥꯟꯕꯒꯤ ꯇ꯭ꯔꯤꯠꯃꯦꯟ ꯄꯤꯔꯒ ꯃꯣꯏꯒꯤ ꯋꯥꯔꯗ ꯇꯣꯉꯥꯟꯅ ꯊꯣꯛꯂꯛꯀꯅꯤ꯫ Thank you, doctor. ꯗꯗꯥ, ꯗꯗꯥ, ꯁꯤꯒꯤ ꯍꯤꯗꯥꯛꯁꯤꯡꯁꯤ ꯂꯩꯔꯣꯏꯌꯦ꯫ ꯃꯣꯏꯒꯤ ꯐꯥꯔꯃꯥꯁꯤꯁ ꯀꯗꯥꯏ ꯂꯩꯒꯦ? ꯃꯇꯝ ꯑꯗꯨꯗ ꯊꯣꯏꯕꯤꯒꯤ ꯃꯁꯛ ꯎꯔꯨꯕꯗ ꯄ꯭ꯔꯦꯝꯆꯥꯟ ꯃꯍꯥꯛ ꯄꯨꯡꯉꯛ ꯉꯛꯈꯤꯔꯝꯃꯤ꯫ ꯄꯨꯔꯅꯤꯃꯥ! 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 ꯅꯪꯗꯤ ꯁꯤꯗ ꯀꯩꯗꯧꯔꯤꯕ? ꯄꯨꯔꯅꯤꯃꯥ! ꯗꯗꯥ, ꯀꯅꯥꯅꯣ ꯑꯩꯉꯣꯟꯗ ꯄꯨꯔꯅꯤꯃꯥ ꯀꯧꯔꯤꯁꯤꯕꯣ? ꯗꯣꯛꯇꯔ, ꯗꯣꯛꯇꯔ, ꯗꯣꯛꯇꯔ ꯄ꯭ꯔꯦꯝꯆꯥꯟ꯫ ꯏꯟꯁꯄꯦꯛꯇꯔ, ꯁꯤꯗꯤ ꯑꯩꯒꯤ ꯏꯆꯟꯅꯨꯄꯤ ꯊꯣꯏꯕꯤꯅꯤ꯫ ꯄꯨꯔꯅꯤꯃꯥ ꯅꯠꯇꯦ꯫ ꯀꯔꯤꯒꯤꯅꯣ ꯅꯪꯅ ꯄꯨꯔꯅꯤꯃꯥ ꯀꯧꯔꯤꯕꯣ? ꯁꯣꯔꯤ, ꯁꯣꯔꯤ, ꯁꯥꯔ꯫ ꯑꯩ ꯋꯥꯈꯜ ꯑꯃ ꯇꯧꯔꯨꯔꯦ, ꯁꯥꯔ꯫ ꯋꯥꯔꯧꯕꯤꯕ ꯌꯥꯗꯦ, ꯁꯥꯔ꯫ ꯍꯤꯗꯥꯛꯀꯤ ꯆꯦꯗꯨ ꯄꯤꯕꯤꯔꯛꯑꯣ꯫ ꯑꯩ ꯋꯥꯔꯗꯇ ꯑꯗꯨꯝ ꯄꯤꯁꯟꯖꯈ꯭ꯔꯒꯦ꯫ ꯀꯗꯥꯏ? ꯗꯗꯥ, ꯑꯩꯕꯨ ꯎꯔꯒ ꯗꯣꯛꯇꯔꯁꯤꯅ ꯄꯨꯔꯅꯤꯃꯥ ꯀꯧꯔꯤꯁꯤꯕꯨ ꯀꯔꯤ ꯃꯔꯝꯒꯤꯅꯣ? ꯊꯣꯏꯕꯤ, ꯏꯆꯜꯒꯤ ꯃꯥꯏꯊꯣꯡꯒ ꯃꯥꯟꯅꯕ ꯁꯛꯃꯥꯟꯅꯕꯤ ꯀꯅꯥꯅꯣꯝꯃ ꯂꯩꯔꯝꯃꯁꯨ ꯌꯥꯏ꯫ ꯑꯗꯨ ꯑꯣꯏꯔꯕꯣꯏ ꯅꯤꯡꯗꯅ ꯀꯧꯕ ꯑꯣꯏꯔꯝꯒꯅꯤꯗ꯫ ꯍꯣꯏ ꯗꯗꯥ, ꯑꯩꯗꯤ ꯏꯄꯥ ꯄꯥꯈꯠꯂꯨꯔꯦ꯫ ꯂꯥꯛꯑꯣ ꯊꯣꯏꯕꯤ, ꯆꯠꯁꯤ ꯂꯥꯛꯑꯣ꯫ ꯗꯣꯛꯇꯔꯅ ꯀꯔꯤ ꯀꯔꯤ ꯍꯥꯏꯕꯗꯨ ꯌꯦꯡꯉꯨꯁꯤ ꯂꯥꯛꯑꯣ꯫ ꯍꯣꯏ ꯗꯗꯥ꯫ ꯃꯁꯤꯒꯤ ꯃꯇꯨꯡꯗ ꯗꯣꯛꯇꯔ ꯄ꯭ꯔꯦꯝꯆꯥꯟ ꯃꯍꯥꯛꯅ ꯍꯤꯗꯥꯛꯁꯤꯡ ꯑꯗꯨ ꯂꯧꯈꯤꯔꯝꯃꯤ ꯑꯃꯗꯤ ꯍꯥꯊꯨ ꯍꯥꯊꯨ ꯆꯠꯂꯒ ꯏꯃꯥꯔꯖꯦꯟꯁꯤ ꯋꯥꯔꯗꯇ ꯍꯤꯗꯥꯛꯁꯤꯡ ꯑꯗꯨ ꯄꯤꯔꯝꯃꯤ ꯑꯃꯗꯤ ꯃꯍꯥꯛ ꯊꯣꯔꯛꯈꯤ꯫ ꯃꯁꯤꯕꯨ ꯑꯣꯏꯕ ꯌꯥꯕ꯭ꯔꯅꯦ? ꯁꯤꯈ꯭ꯔꯕꯤ, ꯑꯩꯕꯨ ꯊꯥꯗꯣꯛꯇꯨꯅ ꯆꯠꯈ꯭ꯔꯕꯤ ꯄꯨꯔꯅꯤꯃꯥ, ꯃꯍꯥꯛꯄꯨ ꯑꯇꯣꯞꯄ ꯃꯤ ꯑꯃꯒꯤ ꯁꯛꯂꯣꯟꯗ ꯑꯃꯨꯛ ꯍꯟꯅ ꯍꯜꯂꯛꯄ ꯌꯥꯕ꯭ꯔꯅꯦ? ꯅꯣ, ꯅꯣ, ꯃꯁꯤ ꯑꯣꯏꯊꯣꯛꯇꯕꯅꯤ꯫ ꯃꯁꯤꯗꯤ ꯑꯁꯦꯡꯕ ꯑꯩꯒꯤ ꯄꯨꯟꯁꯤꯅꯤ꯫ ꯐꯤꯂꯝ, ꯂꯤꯂꯥ, ꯗ꯭ꯔꯃꯥꯒꯨꯝꯕꯁꯨ ꯅꯠꯇꯦ꯫ ꯑꯗꯨꯒ ꯑꯩꯒꯤ ꯄꯨꯟꯁꯤꯁꯤꯗ ꯇꯧꯔꯤꯁꯤ ꯀꯔꯤꯅꯣ? ꯃꯥꯅꯤ, ꯑꯁꯤꯗ ꯑꯃꯨꯛ ꯂꯩꯔꯦ꯫ ꯏꯃꯥꯗ ꯃꯥꯟꯅꯈ꯭ꯔꯕ ꯄꯨꯔꯅꯤꯃꯥ, ꯑꯩꯒꯤ ꯄꯨꯟꯁꯤꯁꯤꯗ ꯇꯧꯔꯤꯕꯁꯤꯕꯨ ꯀꯔꯤꯅꯣ, ꯄꯨꯔꯅꯤꯃꯥ? ꯅꯪꯒ ꯆꯞ ꯃꯥꯟꯅꯕꯤ ꯁꯕꯥꯟꯅꯕꯤ ꯑꯃ ꯑꯩꯒꯤ ꯃꯥꯡꯁꯤꯗ ꯑꯃꯨꯛ ꯂꯦꯞꯂꯤꯕꯁꯤꯕꯨ ꯑꯩꯕꯨ ꯀꯔꯤ ꯆꯥꯡꯌꯦꯡꯂꯤꯕꯅꯣ? ꯑꯩꯕꯨ ꯏꯁꯣꯔꯅ ꯑꯩꯕꯨ ꯀꯔꯤ ꯆꯥꯡꯌꯦꯡꯂꯤꯕꯖꯥꯠꯅꯣ? ꯅꯠꯇꯦ, ꯅꯠꯇꯦ꯫ ꯃꯁꯤ ꯄꯨꯝꯅꯃꯛ, ꯃꯁꯤ ꯄꯨꯝꯅꯃꯛ ꯑꯩꯒꯤ ꯃꯤꯠꯇ ꯎꯕ ꯁꯣꯏꯗꯅ ꯑꯩꯒꯤ ꯃꯤꯅꯝꯕ ꯑꯣꯏꯔꯝꯒꯅꯤ꯫ ꯑꯩꯅ ꯄꯨꯔꯅꯤꯃꯥꯕꯨ ꯅꯨꯡꯁꯤꯖꯕꯅ ꯑꯩꯅ ꯌꯦꯡꯂꯨ ꯌꯦꯡꯂꯨꯕ ꯈꯨꯗꯤꯡꯃꯛꯇ ꯑꯩꯒꯤ ꯅꯨꯡꯁꯤꯔꯕꯤ ꯄꯨꯔꯅꯤꯃꯥꯕꯨ ꯎꯕ ꯑꯣꯏꯔꯝꯒꯅꯤ꯫ ꯃꯁꯤ ꯑꯩꯅꯅꯤ, ꯑꯩꯅ ꯚ꯭ꯔꯝ ꯆꯠꯄꯅꯅꯤ꯫ ꯂꯥꯛꯂꯦ, ꯂꯥꯛꯂꯦ, ꯏꯟꯁꯄꯦꯛꯇꯔ ꯇꯌꯥꯏ, ꯇꯌꯥꯏ, ꯇꯌꯥꯏ꯫ ꯂꯥꯛꯂꯦ, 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 ꯏꯟꯁꯄꯦꯛꯇꯔ ꯇꯌꯥꯏ, ꯇꯌꯥꯏ, ꯇꯌꯥꯏ꯫ ꯍꯨꯠꯊꯅꯕ꯫ ꯀꯟꯕꯤꯅꯕ꯫ Thank you, sir. Welcome. ꯍꯨꯠꯊꯅꯕ, ꯀꯟꯕꯤꯅꯕ, ꯏꯟꯁꯄꯦꯛꯇꯔ ꯇꯌꯥꯏ, ꯇꯌꯥꯏ, ꯇꯌꯥꯏ꯫ ꯂꯥꯛꯂꯦ, ꯂꯥꯛꯂꯦ, ꯏꯟꯁꯄꯦꯛꯇꯔ ꯇꯌꯥꯏ, ꯇꯌꯥꯏ, ꯇꯌꯥꯏ꯫ ꯃꯔꯥ꯫ ꯅꯨꯡꯒꯤ ꯊꯃꯣꯏꯗꯕꯨ ꯃꯤꯅꯨꯡꯁꯤꯒꯤ ꯏꯔꯤꯜ ꯌꯥꯎꯔꯝꯒꯗꯔꯥ? ꯅꯪꯗꯤ ꯅꯨꯡꯒꯤ ꯃꯨꯔꯇꯤꯅꯤ, ꯅꯨꯡꯒꯤ ꯊꯃꯣꯏ ꯄꯥꯟꯕꯤꯅꯤ꯫ ꯅꯍꯥꯛꯅ ꯊꯃꯣꯏ ꯄꯥꯟꯕꯤ ꯑꯣꯏꯔꯝꯂꯕ, ꯃꯤꯅꯨꯡꯁꯤ ꯈꯪꯕꯤ ꯑꯃ ꯑꯣꯏꯔꯝꯂꯕ꯫ ꯅꯍꯥꯛꯅ ꯊꯃꯣꯏ ꯄꯥꯟꯕꯤ ꯑꯣꯏꯔꯝꯂꯕ, ꯃꯤꯅꯨꯡꯁꯤ ꯈꯪꯕꯤ ꯑꯃ ꯑꯣꯏꯔꯝꯂꯕ, ꯑꯁꯨꯛ ꯋꯥꯖꯔꯝꯂꯣꯏ ꯑꯩꯒꯤ ꯄꯨꯟꯁꯤ, ꯑꯁꯨꯛ ꯋꯥꯖꯔꯝꯂꯣꯏ ꯑꯩꯒꯤ ꯄꯨꯟꯁꯤ꯫ ꯃꯤꯀꯨꯞ ꯑꯃꯠꯇꯁꯨ ꯅꯣꯛꯆꯔꯝꯒꯅꯤ, ꯃꯤꯀꯨꯞ ꯑꯃꯠꯇꯁꯨ ꯅꯣꯛꯆꯔꯝꯒꯅꯤ꯫ ꯅꯨꯡꯁꯤꯕꯩꯗꯃꯛ ꯋꯥꯖꯔꯝꯂꯣꯏ, ꯅꯨꯡꯁꯤꯕꯩꯗꯃꯛ ꯀꯞꯆꯔꯝꯂꯣꯏ꯫ ꯅꯪꯗꯤ ꯅꯨꯡꯒꯤ ꯃꯨꯔꯇꯤꯅꯤ, ꯅꯨꯡꯒꯤ ꯊꯃꯣꯏ ꯄꯥꯟꯕꯤꯅꯤ꯫ ꯑꯗꯨꯛ ꯅꯤꯡꯁꯤꯡꯂꯛꯂꯣꯅ ꯅꯪ ꯑꯩ ꯍꯥꯏꯅꯈꯤꯕ ꯄꯨꯟꯁꯤꯒꯤ ꯂꯨꯔꯕ ꯋꯥꯐꯝꯗꯨꯕꯨ꯫ ꯑꯗꯨꯛ ꯂꯨꯅ ꯅꯪ ꯑꯩ ꯍꯥꯏꯅꯈꯤꯕ ꯄꯨꯟꯁꯤꯒꯤ ꯂꯨꯔꯕ ꯋꯥꯐꯝꯗꯨꯕꯨ ꯀꯔꯤꯒꯤꯅꯣ ꯅꯪꯅ ꯀꯥꯏꯍꯜꯂꯤꯕ? ꯀꯔꯤꯒꯤꯅꯣ ꯅꯪꯅ ꯀꯥꯏꯍꯜꯂꯤꯕ? ꯊꯃꯣꯏ ꯄꯥꯟꯗꯦꯕꯨ ꯇꯥꯛꯂꯝꯂꯤꯕꯔꯥ? ꯊꯃꯣꯏ ꯄꯥꯟꯗꯦꯕꯨ ꯇꯥꯛꯂꯝꯂꯤꯕꯔꯥ? ꯃꯁꯤꯕꯨ ꯅꯨꯡꯁꯤꯕꯒꯤ ꯍꯧꯅꯁꯥꯔꯥ? ꯃꯁꯤꯕꯨ ꯅꯨꯡꯁꯤꯕꯒꯤ ꯍꯧꯅꯁꯥꯔꯥ? ꯅꯪꯗꯤ ꯅꯨꯡꯒꯤ ꯃꯨꯔꯇꯤꯅꯤ, ꯅꯨꯡꯒꯤ ꯊꯃꯣꯏ ꯄꯥꯟꯕꯤꯅꯤ꯫ ꯅꯨꯡꯒꯤ ꯃꯨꯔꯇꯤꯅꯕꯨ ꯅꯨꯡꯁꯤ ꯈꯪꯕ ꯍꯧꯅꯕꯔꯥ? ꯅꯨꯡꯒꯤ ꯊꯃꯣꯏꯗꯕꯨ ꯃꯤꯅꯨꯡꯁꯤꯒꯤ ꯏꯗꯤ ꯌꯥꯎꯔꯝꯒꯗꯔꯥ? ꯅꯪꯗꯤ ꯅꯨꯡꯒꯤ ꯃꯨꯔꯇꯤꯅꯤ, ꯅꯨꯡꯒꯤ ꯊꯃꯣꯏ ꯄꯥꯟꯕꯤꯅꯤ꯫ ꯀꯣꯏꯔꯥꯎꯅꯔꯕꯤ ꯃꯤꯠꯅ ꯊꯥꯖꯕ ꯉꯝꯖꯕꯤ ꯃꯥꯏꯊꯣꯡ꯫ ꯃꯤꯁꯅꯥ, ꯊꯥꯖꯕꯨ ꯉꯝꯖꯕꯤ ꯃꯥꯏꯊꯣꯡ ꯀꯌꯥꯗ ꯅꯤꯡꯊꯤꯖꯔꯤꯕ, ꯀꯌꯥꯗ ꯅꯤꯡꯊꯤꯖꯔꯤꯕ꯫ ꯀꯣꯏꯔꯥꯎꯅꯔꯕꯤ ꯃꯤꯁꯅꯥ, ꯊꯥꯖꯕꯨ ꯉꯝꯖꯕꯤ ꯃꯥꯏꯊꯣꯡ, ꯀꯣꯏꯔꯥꯎꯅꯔꯕꯤ ꯃꯤꯁꯅꯥ, ꯊꯥꯖꯕꯨ ꯉꯝꯖꯕꯤ ꯃꯥꯏꯊꯣꯡ ꯀꯌꯥꯗ ꯅꯤꯡꯊꯤꯖꯔꯤꯕ, ꯀꯌꯥꯗ ꯅꯤꯡꯊꯤꯖꯔꯤꯕ꯫ ꯂꯥꯛꯂꯣꯅꯦ ꯅꯪꯕꯨ ꯑꯩꯒꯤ ꯏꯅꯥꯛꯁꯤꯗ, ꯂꯥꯛꯂꯣꯅꯦ ꯅꯪꯕꯨ ꯑꯩꯒꯤ ꯏꯅꯥꯛꯁꯤꯗ, ꯃꯣꯃꯣꯟ ꯅꯣꯛꯂꯣ꯫ ꯀꯌꯥꯗ ꯅꯤꯡꯊꯤꯖꯔꯤꯕ, ꯀꯌꯥꯗ ꯅꯤꯡꯊꯤꯖꯔꯤꯕ꯫ ꯂꯩꯔꯥꯡ ꯊꯝꯕꯥꯜꯒꯨꯝ ꯅꯤꯡꯊꯤꯖꯕꯤ ꯃꯥꯏꯊꯣꯡ, ꯑꯉꯥꯡꯕ ꯂꯩꯔꯥꯡꯒꯨꯝ ꯑꯉꯥꯡꯂꯥ ꯆꯤꯟꯕꯥꯜ꯫ ꯂꯩꯔꯥꯡ ꯊꯝꯕꯥꯜꯒꯨꯝ ꯅꯤꯡꯊꯤꯖꯕꯤ ꯃꯥꯏꯊꯣꯡ, ꯑꯉꯥꯡꯕ ꯂꯩꯔꯥꯡꯒꯨꯝ ꯑꯉꯥꯡꯂꯥ ꯆꯤꯟꯕꯥꯜ꯫ ꯃꯥꯂꯪꯒꯤ ꯁꯥꯍꯨꯝꯗ ꯅꯪꯒꯤ ꯁꯝꯂꯥꯡꯅ꯫